ꯌꯥꯝꯅ ꯉꯜꯂꯤꯉꯩ ꯃꯇꯝꯅꯤ꯫ ꯆꯤꯡꯂꯣꯟ ꯇꯔꯦꯠꯅ ꯏꯀꯣꯏ ꯀꯣꯏꯁꯤꯟꯕ ꯂꯝꯗꯝꯅꯤ ꯀꯪꯂꯩꯄꯥꯛ꯫ ꯑꯁꯤꯒꯨꯝꯕ ꯂꯝꯗꯝ ꯑꯁꯤꯒꯤ ꯆꯤꯗꯥꯏꯗꯅꯤ ꯄꯥꯛꯂꯕ ꯆꯤꯡꯄꯥꯠꯅ ꯍꯦꯟꯅ ꯃꯄꯨꯡ ꯑꯣꯏꯅ ꯃꯍꯧꯁꯥꯒꯤ ꯐꯖꯕꯇꯅ ꯃꯁꯔꯨꯛ ꯑꯣꯏꯕ ꯂꯝꯗꯝ ꯑꯃ ꯂꯩꯔꯝꯕ ꯑꯣꯏꯔꯦ꯫ ꯂꯝꯗꯝꯗꯨ ꯆꯦꯡꯂꯩꯕ ꯀꯧꯕ ꯅꯤꯡꯊꯧ ꯑꯃ ꯄꯥꯜꯂꯝꯃꯤ꯫ ꯂꯩꯕꯥꯛ ꯑꯁꯤ ꯌꯥꯝꯅ ꯆꯥꯎꯏ, ꯑꯗꯨꯕꯨ ꯃꯤꯗꯤ ꯌꯥꯝꯅ ꯇꯥꯗꯦ꯫ ꯃꯐꯝ ꯑꯌꯥꯝꯕ ꯆꯤꯡꯄꯥꯠꯅ ꯑꯣꯏ꯫ ꯃꯐꯝꯁꯤꯒꯤ ꯄ꯭ꯔꯖꯥꯁꯤꯡꯗꯤ ꯄꯥꯠ ꯑꯁꯤꯅ ꯃꯣꯏꯒꯤ ꯍꯤꯡꯅꯕ ꯂꯝꯕꯤ ꯑꯣꯏ꯫ ꯃꯈꯣꯏꯅ ꯃꯍꯧꯁꯥ ꯂꯥꯏꯔꯦꯝꯕꯤꯅ ꯄꯤꯕ ꯈꯨꯗꯣꯜꯅꯤ ꯍꯥꯏꯅ ꯄꯨꯝꯅꯃꯛꯅ ꯈꯜꯂꯤ꯫ ꯄꯥꯠ ꯑꯁꯤꯅ ꯃꯣꯏꯒꯤ ꯄꯨꯟꯁꯤꯅꯤ, ꯑꯗꯨꯒ ꯄꯥꯠ ꯑꯁꯤꯕꯨꯁꯨ ꯃꯣꯏꯅ ꯌꯥꯝꯅ ꯅꯤꯡꯊꯤꯖꯅ ꯊꯝꯃꯤ꯫ ꯃꯐꯝ ꯑꯁꯤꯒꯤ ꯄꯥꯠ ꯑꯁꯤꯕꯨ ꯄꯨꯝꯂꯦꯟ ꯄꯥꯠ ꯍꯥꯏꯅ ꯆꯤꯡꯒꯣꯏꯅꯩ꯫ ꯃꯐꯝ ꯑꯁꯤꯒꯤ ꯅꯤꯡꯊꯧ ꯑꯁꯤꯁꯨ ꯌꯥꯝꯅ ꯐꯩ, ꯄ꯭ꯔꯖꯥꯁꯤꯡꯕꯨ ꯂꯨꯅ ꯇꯧꯏ꯫ ꯑꯋꯥ ꯑꯅꯥ ꯂꯩꯇꯅ ꯌꯥꯝꯅ ꯏꯪꯅ ꯆꯤꯛꯅ ꯄꯥꯟꯕ ꯂꯝꯗꯝ ꯑꯃ ꯑꯣꯏꯔꯝꯃꯤ꯫ ꯂꯩꯕꯥꯛ ꯑꯁꯤꯒꯤ ꯅꯤꯡꯊꯧ ꯑꯁꯤ ꯀꯟꯅ ꯑꯍꯜ ꯑꯣꯏꯗ꯭ꯔꯤ꯫ ꯅꯤꯡꯊꯧ ꯑꯁꯤꯒꯤ ꯃꯆꯥꯅꯨꯄꯤ ꯌꯥꯝꯅ ꯃꯉꯥꯎ ꯊꯤꯕꯤ ꯑꯃ ꯂꯩꯔꯝꯃꯤ꯫ ꯏꯪꯅ ꯆꯤꯛꯅ ꯂꯩꯕ ꯂꯩꯕꯥꯛ ꯑꯁꯤꯗ ꯅꯤꯡꯊꯧ ꯑꯁꯤꯅ ꯃꯊꯥ ꯁꯥꯔꯤꯕꯗꯤ ꯃꯥꯒꯤ ꯃꯆꯥꯅꯨꯄꯤ ꯑꯁꯤꯅꯤ꯫ ꯃꯆꯥꯅꯨꯄꯤꯅ ꯇꯥꯏꯕꯪ ꯐꯥꯎꯔꯛꯄ ꯃꯇꯝꯗ ꯆꯅꯨ ꯍꯦꯟꯕꯤ ꯍꯥꯏꯅ ꯍꯦꯛ ꯀꯣꯜꯂꯣꯏꯕꯒ ꯃꯩꯆꯧ ꯑꯃ ꯂꯥꯛꯇꯨꯅ ꯍꯥꯏꯔꯝꯕꯅꯤ, "ꯏꯅꯤꯡꯊꯧ, ꯏꯪꯅ ꯆꯤꯛꯅ ꯄꯥꯟꯕ ꯂꯩꯕꯥꯛ ꯑꯁꯤ ꯑꯉꯥꯡ ꯑꯁꯤꯒꯤ ꯍꯥꯛꯇꯛꯇ ꯏꯍꯤꯡ ꯅꯥꯍꯤꯡ ꯈꯔꯗꯤ ꯇꯥꯒꯗꯧꯔꯤ꯫ ꯑꯐꯕ ꯑꯣꯏꯈ꯭ꯔꯕꯗꯤ ꯐꯩꯗꯣ, ꯑꯗꯨꯕꯨ ꯑꯃꯝꯕ ꯂꯝꯕꯤ ꯑꯃꯗꯤ ꯂꯩꯔꯦ꯫ ꯆꯦꯛꯁꯤꯟꯕꯤꯌꯨ, ꯑꯔꯥꯟꯕ ꯑꯣꯏꯔꯕꯗꯤ ꯂꯩꯕꯥꯛ ꯇꯨꯝꯃꯨ ꯍꯥꯏꯕ ꯂꯩ꯫" ꯑꯁꯤꯒꯨꯝꯕ ꯋꯥꯍꯩ ꯑꯃꯗꯤ ꯃꯆꯥꯅꯨꯄꯤꯒꯤ ꯏꯉꯥꯎ ꯉꯥꯎꯕ ꯃꯇꯧ ꯎꯕꯗ ꯆꯦꯡꯂꯩꯕ ꯅꯤꯡꯊꯧꯅ ꯃꯤꯄꯥꯏꯗꯨꯅ ꯃꯆꯥꯕꯨ ꯃꯄꯥꯟ ꯄꯥꯛꯅ ꯊꯣꯛꯍꯟꯗꯦ꯫ ꯇꯁꯦꯡꯅ ꯊꯧꯗꯣꯛ ꯑꯗꯨꯅ ꯑꯆꯧꯕ ꯐꯠꯇꯕ ꯑꯃ ꯑꯣꯏꯔꯕꯗꯤ ꯍꯥꯏꯅ ꯃꯍꯥꯛ ꯑꯀꯤꯕ ꯑꯃ ꯐꯥꯎꯏ꯫ ꯑꯗꯨꯕꯨ ꯆꯅꯨ ꯍꯦꯟꯕꯤꯗꯤ ꯅꯣꯡꯃ ꯅꯣꯡꯃ ꯍꯧꯈꯤ꯫ ꯅꯋꯥ ꯑꯣꯏꯅ ꯑꯁꯨꯝ ꯂꯩꯌꯨꯁꯨ ꯌꯥꯗꯕꯅ ꯏꯟꯈꯠꯂꯛꯄ ꯍꯧꯔꯛꯄ ꯃꯇꯥꯡꯅꯤ꯫ ꯏꯟꯈꯠꯂꯛꯏ ꯃꯇꯤꯛ ꯆꯅꯨ ꯉꯥꯎꯕꯁꯨ ꯍꯦꯜꯂꯤ꯫ ꯅꯤꯡꯊꯧ ꯃꯆꯥꯒꯤ ꯅꯣꯡꯃ ꯅꯣꯡꯃꯒꯤ ꯂꯝꯍꯦꯟꯕꯁꯤ ꯎꯔꯒ ꯃꯊꯥ ꯁꯥꯕꯁꯨ ꯑꯗꯨꯃꯛ ꯍꯦꯜꯂꯤ꯫ ꯅꯣꯡꯃꯇ ꯁꯦꯠ ꯍꯥꯏꯅ ꯊꯥꯗꯦ꯫ ꯀꯨꯏꯅ ꯃꯆꯥꯒꯤ ꯃꯁꯛ ꯎꯗ꯭ꯔꯕ ꯃꯇꯨꯡ ꯂꯥꯏ ꯀꯌꯥ ꯈꯨꯔꯨꯝꯗꯨꯅ ꯐꯪꯖꯈꯤꯕꯅꯤ꯫ ꯄꯨꯝꯂꯦꯟ ꯄꯥꯠꯀꯤ ꯏꯃꯥ ꯂꯥꯏꯔꯦꯝꯕꯤꯅ ꯄꯤꯕ ꯈꯨꯗꯣꯜꯅꯤ ꯍꯥꯏꯅ ꯈꯟꯖꯕꯅꯤ꯫ ꯆꯅꯨꯅ ꯃꯥꯂꯦꯝꯗ ꯍꯦꯛ ꯈꯣꯡꯗꯥꯕꯗꯒꯤ ꯂꯩꯕꯥꯛ ꯑꯁꯤ ꯍꯦꯟꯅ ꯅꯨꯡꯉꯥꯏꯕ ꯑꯣꯏꯔꯤ꯫ ꯅꯣꯡ ꯆꯨꯕꯗ ꯄꯥꯠ ꯇꯨꯔꯦꯟ ꯏꯁꯤꯡ ꯄꯥꯊꯕꯒꯤ ꯑꯋꯥꯕꯗꯨ ꯂꯩꯇ꯭ꯔꯦ꯫ ꯏꯁꯤꯡ ꯃꯄꯥꯟꯗ ꯌꯨꯝ ꯁꯥꯕꯒꯤ ꯅꯨꯡꯁꯤꯠ ꯑꯀꯟꯕ ꯁꯤꯠꯄꯗ ꯍꯨꯝꯗꯣꯛꯈ꯭ꯔꯦ ꯍꯥꯏꯕꯁꯨ ꯂꯩꯇ꯭ꯔꯦ꯫ ꯆꯅꯨꯅ ꯇꯥꯏꯕꯪ ꯐꯥꯎꯕꯒ ꯃꯇꯝ ꯈꯔ ꯂꯩꯕꯒ ꯅꯤꯡꯊꯧ ꯑꯗꯨꯒꯤ ꯃꯆꯥꯅꯨꯄꯥ ꯑꯃꯁꯨ ꯇꯥꯏꯕꯪ ꯐꯥꯎꯔꯛꯈꯤ꯫ ꯅꯣꯡꯉꯥꯜꯂꯝꯗꯥꯏ ꯃꯇꯝꯅꯤ꯫ ꯃꯉꯥꯎ ꯊꯤꯕꯤ ꯆꯅꯨꯗꯨ ꯐꯤ ꯑꯊꯥꯕ ꯑꯃꯅ ꯃꯃꯥꯏ ꯃꯃꯤꯠ ꯂꯣꯏꯅ ꯈꯨꯝꯖꯤꯜꯂꯤ, ꯑꯗꯨꯒ ꯃꯥꯒꯤ ꯃꯅꯥꯏ ꯑꯆꯥꯟꯕꯤ ꯈꯔꯒ ꯇꯞꯅ ꯊꯣꯛꯂꯛꯏ꯫ ꯊꯣꯉꯥꯛꯄꯁꯤꯡ ꯑꯗꯨꯁꯨ ꯅꯣꯡꯉꯥꯜꯂꯝꯗꯥꯏ ꯑꯣꯏꯕꯒꯤ ꯎꯏꯔꯤ ꯎꯏꯔꯤ ꯂꯣꯏꯅ ꯂꯩꯔꯤ꯫ ꯆꯅꯨ ꯑꯃꯗꯤ ꯃꯥꯒꯤ ꯃꯅꯥꯏ ꯈꯔꯒ ꯃꯈꯣꯡꯗꯨ ꯇꯞꯅ ꯇꯞꯅ ꯊꯥꯡꯗꯨꯅ ꯊꯣꯔꯛꯏ꯫ ꯊꯣꯉꯥꯛꯄ ꯂꯩꯇꯕ ꯂꯝꯕꯤ ꯊꯤꯕꯗ ꯑꯈꯨꯕ ꯂꯝꯕꯤ ꯀꯌꯥꯗ ꯊꯩ ꯊꯩꯗꯨꯅ ꯆꯠꯂꯒ ꯀꯣꯅꯨꯡꯒꯤ ꯊꯣꯡꯖꯥꯎ ꯌꯧꯔꯛꯂꯦ꯫ ꯊꯣꯡꯖꯥꯎ ꯑꯗꯨ ꯌꯥꯝꯅ ꯆꯥꯎꯕ ꯌꯣꯠ ꯀꯌꯥꯅ ꯇꯧꯗꯨꯅ ꯂꯣꯜꯂꯤ꯫ ꯆꯅꯨ ꯑꯣꯏꯔꯔꯣꯏ ꯍꯥꯏꯗꯨꯅ ꯊꯣꯡ ꯑꯗꯨꯒꯤ ꯃꯈꯥꯗ ꯂꯩꯇꯦꯡ ꯑꯣꯏꯅ ꯍꯥꯞꯄꯗꯨ ꯍꯟꯗꯛ ꯁꯦꯝꯕꯒꯤ ꯂꯧꯊꯣꯛꯈꯤꯕꯒꯤ ꯄꯤꯛꯅ ꯂꯩꯕ ꯑꯍꯣꯕꯗꯨꯗ ꯍꯦꯛꯇ ꯂꯤꯠꯊꯣꯔꯛꯂꯤ꯫ ꯃꯥꯒꯤ ꯃꯅꯥꯏꯁꯤꯡꯗꯨꯁꯨ ꯃꯄꯨꯒꯤ ꯌꯥꯊꯪꯅꯤ ꯑꯗꯨꯃꯛ ꯂꯤꯠꯊꯣꯔꯛꯂꯒ ꯂꯥꯛꯏ꯫ ꯃꯈꯣꯏꯁꯤꯡꯗꯨ ꯊꯣꯡꯖꯥꯎ ꯑꯗꯨ ꯂꯥꯟꯊꯣꯛꯄ ꯐꯥꯎꯕ ꯇꯞꯅ ꯇꯞꯅ ꯂꯥꯛꯏ꯫ ꯑꯗꯨꯗꯒꯤ ꯈꯔ ꯂꯥꯞꯊꯣꯛꯂꯒ ꯀꯟꯅ ꯑꯃꯨꯛ ꯆꯦꯜꯂꯤ꯫ ꯑꯁꯨꯝ ꯂꯥꯛꯄꯅ ꯃꯐꯝ ꯑꯁꯤꯒꯤ ꯊꯋꯥꯏ ꯑꯣꯏꯔꯤꯕ ꯄꯨꯝꯂꯦꯟ ꯄꯥꯠ ꯎꯔꯦ꯫ ꯃꯐꯝꯗꯨꯒꯤ ꯏꯪ ꯏꯪ ꯂꯥꯎꯕ ꯅꯨꯡꯁꯤꯠꯅ ꯐꯨꯕꯗꯨ ꯆꯅꯨ ꯃꯁꯥꯗꯨ ꯅꯨꯡꯉꯥꯏꯕꯗ ꯂꯣꯏꯔꯦ꯫ ꯅꯤꯡꯊꯧ ꯃꯆꯥꯒ ꯑꯣꯏꯔꯦ꯫ ꯑꯄꯥꯝꯕꯗ ꯄꯤꯔꯦ꯫ ꯑꯗꯨꯕꯨ ꯆꯦꯛꯄꯜ ꯃꯔꯤꯅ ꯈꯥꯖꯤꯟꯕ ꯀꯣꯅꯨꯡꯗꯨꯗ ꯑꯗꯨꯃꯛ ꯂꯩꯕꯅ ꯅꯨꯡꯉꯥꯏꯕ ꯃꯄꯨꯡ ꯐꯥꯕ ꯉꯝꯗꯕꯅꯤ꯫ ꯆꯅꯨꯅ ꯑꯗꯨꯝꯅ ꯂꯩꯔꯤꯉꯩꯗ ꯂꯥꯞꯅ ꯅꯨꯄꯥ ꯑꯃ ꯃꯈꯨꯠꯇ ꯇꯣꯡꯒꯣꯜ ꯑꯃꯒ ꯉꯥ ꯐꯥꯕꯗ ꯁꯤꯖꯤꯟꯅꯕꯒꯤ ꯂꯥꯡ ꯄꯥꯏꯔꯒ ꯂꯥꯛꯄꯗꯨ ꯎꯔꯤ꯫ ꯆꯅꯨ ꯃꯅꯥꯏꯁꯤꯡ ꯑꯗꯨꯗ ꯑꯣꯟꯁꯤꯟꯗꯨꯅ, "ꯏꯇꯥ ꯅꯣꯏꯕꯨ ꯇꯥꯕ꯭ꯔꯥ? ꯑꯁꯨꯛ ꯉꯟꯕ ꯑꯌꯨꯛ ꯑꯁꯤꯗ ꯏꯃꯥ ꯂꯥꯏꯔꯦꯝꯕꯤꯒꯤ ꯃꯁꯥꯏꯀꯣꯟꯗꯒꯤ ꯇꯝꯕ ꯑꯃ ꯃꯈꯨꯠ ꯑꯣꯏꯅ ꯇꯣꯡꯒꯣꯜ ꯄꯥꯏ, ꯌꯦꯠꯅ ꯂꯥꯡꯕꯨ ꯄꯥꯏ, ꯃꯥꯏꯀꯩ ꯁꯣꯝꯗ ꯈꯣꯡꯗꯣꯏꯔꯛꯂꯤꯕꯁꯦ ꯎꯗꯕ꯭ꯔꯣ ꯅꯈꯣꯏꯕꯣ?" ꯃꯅꯥꯏꯁꯤꯡ ꯑꯗꯨꯅ, "ꯎꯏꯌꯦ, ꯎꯏꯌꯦ, ꯃꯆꯥ ꯏꯕꯦꯝꯃ꯫" ꯆꯅꯨ ꯍꯦꯟꯕꯤ ꯇꯞꯅ ꯅꯨꯄꯥꯗꯨꯗ ꯌꯦꯡꯗꯨꯅ, "ꯑꯣꯟꯊꯣꯛꯅꯁꯨ ꯆꯨꯡ ꯐꯤꯔꯥꯟ ꯆꯥꯈ꯭ꯔꯦꯗꯀꯣ꯫ ꯀꯅꯥ ꯑꯃꯒꯤ ꯄꯥꯔꯤꯅꯣ? ꯏꯃꯥ ꯂꯥꯏꯔꯦꯝꯕꯤꯒꯤ ꯃꯁꯥꯏꯀꯣꯟꯗ ꯁꯔꯦꯞ ꯇꯝꯃꯛꯄ ꯑꯣꯏꯔꯤ ꯖꯥꯠꯂꯥ?" ꯃꯅꯥꯏ ꯑꯃꯅ, "ꯃꯆꯥ ꯏꯕꯦꯝꯃ, ꯑꯣꯟꯊꯣꯛꯅꯁꯨ ꯆꯨꯡ ꯐꯤꯔꯥꯜ ꯆꯥꯔꯦ꯫ ꯂꯩꯕꯥꯛ ꯅꯤꯡꯊꯧꯒꯤ ꯃꯌꯥ ꯑꯣꯏꯕꯗ ꯃꯥꯏ ꯈꯨꯒꯗꯕ ꯂꯩꯇ꯭ꯔꯦ꯫" ꯑꯁꯤ ꯍꯥꯏꯗꯨꯅ ꯃꯌꯥꯝ ꯄꯨꯂꯞ ꯅꯣꯛꯃꯤꯟꯅꯩ꯫ ꯁꯨꯝ ꯅꯣꯛꯏ꯫ ꯅꯨꯄꯥꯗꯨꯁꯨ ꯃꯣꯏꯒꯤ ꯃꯅꯥꯛ ꯌꯧꯔꯛꯄꯗ ꯆꯅꯨꯅ ꯍꯥꯟꯅ ꯍꯦꯛꯇ ꯀꯧꯁꯤꯜꯂꯤ꯫ "ꯑꯌꯨꯛ ꯌꯦꯟꯗꯥ ꯑꯉꯟꯕꯁꯤꯗ ꯄꯨꯝꯂꯦꯟ ꯄꯥꯠꯇ ꯈꯣꯡꯗꯣꯏꯔꯛ ꯂꯦꯝꯂꯩ ꯉꯥꯕꯨ ꯐꯥꯔꯨꯕ ꯆꯨꯡ ꯐꯤꯔꯥꯜ ꯆꯥꯔꯕꯋꯣ? ꯀꯔꯤ ꯂꯦꯝꯂꯩ ꯐꯥꯔꯛꯄ? ꯈꯪꯅꯤꯡꯂꯦꯗꯣ ꯅꯆꯟꯗꯤ꯫" ꯅꯨꯄꯥꯗꯨꯁꯨ ꯆꯅꯨꯗ ꯃꯈꯨꯔꯨ ꯈꯨꯗꯛ ꯀꯨꯅ ꯈꯨꯔꯨꯝꯂꯒ, "ꯃꯆꯥ ꯏꯕꯦꯝꯃ, ꯅꯅꯥꯏꯅ ꯐꯥꯔꯛꯄ ꯂꯦꯝꯂꯩꯅꯤ, ꯃꯤꯠꯌꯦꯡ ꯇꯥꯕꯤꯌꯨꯗꯣ꯫" ꯑꯁꯤ ꯍꯥꯏꯔꯒ ꯃꯀꯣꯛ ꯅꯣꯟꯊꯗꯨꯅ ꯉꯥ ꯇꯣꯡꯒꯣꯜ ꯑꯗꯨ ꯆꯅꯨꯗ ꯎꯠꯂꯤ꯫ ꯆꯅꯨ ꯑꯃꯗꯤ ꯃꯅꯥꯏꯁꯤꯡꯗꯨ ꯉꯥꯗꯨ ꯌꯦꯡꯂꯒ ꯃꯅꯥꯏ ꯅꯨꯄꯤ ꯑꯃꯅ, "ꯌꯦꯡꯉꯨ, ꯌꯦꯡꯉꯨ, ꯃꯆꯥ ꯏꯕꯦꯝꯃ, ꯑꯣꯟꯊꯣꯛꯅꯁꯨ ꯌꯥꯝꯈ꯭ꯔꯦ꯫" ꯆꯅꯨꯅ ꯅꯨꯄꯥꯗꯨꯗ ꯑꯣꯟꯁꯤꯟꯗꯨꯅ, "ꯆꯨꯡ ꯐꯤꯔꯦꯜ ꯆꯥꯕ ꯇꯝꯕꯧ, ꯑꯗꯣꯝꯒꯤ ꯀꯣꯂꯣꯏ ꯃꯤꯡꯂꯦꯟ ꯈꯪꯅꯤꯡꯂꯨꯔꯦꯗꯣ ꯅꯆꯟꯗꯤ꯫" "ꯃꯆꯥ ꯏꯕꯦꯝꯃ, ꯅꯅꯥꯏꯗꯤ ꯁꯂꯥꯏꯔꯦꯟ ꯍꯥꯏꯅ ꯀꯣꯂꯣꯏꯅꯩ꯫" "ꯑꯣ, ꯏꯕꯨꯡ ꯍꯥꯏꯅ ꯀꯣꯂꯣꯏꯖꯒꯦ꯫ ꯑꯁꯨꯛ ꯌꯥꯝꯕ ꯂꯦꯝꯂꯩꯗꯤ ꯀꯔꯤ ꯊꯧꯕ ꯂꯩꯕꯅꯣ?" "ꯑꯍꯦꯟꯕ ꯂꯩꯖꯗꯦ꯫ ꯂꯦꯝꯂꯩ ꯑꯁꯤꯗꯒꯤ ꯐꯪꯂꯛꯄ ꯇꯔꯥ ꯁꯦꯟꯖꯥꯗꯨꯅ ꯂꯥꯏꯔꯕ ꯏꯃꯥ ꯏꯆꯥꯒꯤ ꯅꯣꯡꯃꯒꯤ ꯆꯔꯥ ꯇꯥꯟꯖꯕꯅꯤ꯫" ꯇꯥꯟꯖꯥꯗꯨꯗ ꯂꯩꯕꯥꯛ ꯑꯁꯤꯒꯤ ꯃꯟꯇ꯭ꯔꯤ ꯈꯣꯝꯕꯒꯤ ꯃꯆꯥ ꯈꯥꯕꯗꯨ ꯃꯣꯏꯒꯤ ꯃꯅꯥꯛ ꯇꯝꯅ ꯆꯪꯁꯤꯜꯂꯛꯏ꯫ ꯆꯅꯨꯗꯤ ꯁꯂꯥꯏꯗ ꯑꯣꯟꯁꯤꯟꯗꯨꯅ ꯑꯁꯨꯝꯅ ꯍꯥꯏꯔꯤ, "ꯏꯕꯨꯡ, ꯅꯨꯡꯁꯤꯗꯨꯅ ꯉꯁꯤ ꯅꯣꯡꯃꯒꯤ ꯂꯦꯝꯂꯩꯁꯤꯗꯤ ꯅꯆꯟꯗ ꯄꯤꯕꯤꯔꯣ꯫ ꯁꯦꯟꯖꯥ ꯃꯁꯤꯡ ꯍꯥꯏꯕꯤꯔꯣ ꯏꯕꯨꯡ꯫" "ꯉꯥꯛꯄꯤꯒꯅꯤꯗꯣ ꯅꯅꯥꯏꯕꯨ꯫ ꯅꯤꯡꯊꯧꯀꯣꯟꯗ ꯑꯁꯤꯒꯨꯝꯕ ꯂꯦꯝꯂꯩꯗꯒꯤ ꯍꯦꯟꯕ ꯀꯌꯥ ꯑꯃꯅ ꯊꯧꯒꯜ ꯇꯧꯕꯅꯤ꯫ ꯃꯆꯥ ꯏꯕꯦꯝꯃꯅ ꯄꯥꯝꯂꯕꯗꯤ ꯅꯅꯥꯏ ꯁꯦꯟꯖꯥ ꯂꯧꯖꯔꯣꯏ꯫" ꯅꯥꯀꯟꯗꯒꯤ ꯈꯣꯟ ꯈꯤꯇꯪ ꯀꯟꯇꯛꯅ, "ꯏꯇꯥꯎ, ꯏꯃꯥ ꯂꯨꯈ꯭ꯔꯥꯅ ꯂꯦꯝꯂꯩꯕꯨ ꯄꯨꯔꯛꯇꯦ꯫ ꯆꯔꯥ ꯍꯦꯜꯂꯅꯤ ꯈꯟ ꯊꯣꯡꯒꯥꯜꯗ ꯏꯇꯥꯎ ꯅꯪꯕꯨ ꯂꯥꯛꯄ ꯆꯦꯞꯊ ꯆꯦꯞꯊ ꯌꯦꯡꯍꯧꯏꯅꯦ꯫" "ꯏꯕꯨꯡ, ꯄꯂꯦꯝ ꯁꯛꯄꯤꯅ ꯋꯥꯅ ꯉꯥꯏꯔꯝꯂꯒꯅꯤ, ꯂꯦꯡꯕꯤꯔꯣ꯫ ꯍꯌꯦꯡ ꯀꯣꯔꯧ ꯅꯨꯃꯤꯠꯁꯨ ꯉꯁꯤꯒꯤ ꯑꯁꯤꯒꯨꯝꯅ ꯇꯣꯔꯕꯥꯟ ꯊꯛꯇ ꯉꯥꯏꯖꯔꯝꯒꯦ꯫ ꯍꯌꯦꯡ ꯐꯥꯕ ꯂꯦꯝꯂꯩꯗꯨꯗꯤ ꯅꯆꯟꯗ ꯄꯤꯕꯤꯌꯨ꯫ ꯇꯔꯦꯠ ꯁꯦꯟꯖꯥ ꯃꯇꯤꯛ ꯆꯥꯅ ꯄꯤꯖꯒꯦ꯫" "ꯐꯒꯅꯤ ꯃꯆꯥ ꯏꯕꯦꯝꯃ꯫" ꯁꯂꯥꯏꯔꯦꯟ ꯈꯥꯕꯗꯁꯨ ꯃꯀꯣꯛ ꯍꯥꯏꯔꯞ ꯅꯣꯜꯂꯞꯂꯒ ꯆꯠꯈ꯭ꯔꯦ꯫ ꯃꯥꯅ ꯆꯠꯄꯗꯨ ꯆꯅꯨ ꯅꯣꯛꯐꯦꯠ ꯇꯧꯅ ꯑꯗꯨꯃꯛ ꯌꯦꯡꯉꯤ꯫ ꯁꯂꯥꯏ ꯈꯔ ꯂꯥꯞꯊꯣꯛꯈꯤꯕꯗꯒꯤ ꯅꯣꯛꯂꯝꯕꯗꯨ ꯐꯠ ꯍꯟꯖꯤꯜꯂꯒ, "ꯃꯟꯇ꯭ꯔꯤꯒꯤ ꯄꯥꯔꯤ ꯈꯥꯕ, ꯀꯔꯤ ꯃꯔꯝ ꯂꯩꯕꯒꯦ ꯃꯥꯏꯀꯩ ꯁꯣꯝꯗ ꯈꯣꯡꯗꯣꯏꯕꯤꯔꯛꯄꯅꯣ?" ꯈꯥꯕ ꯃꯀꯣꯛ ꯅꯣꯟꯗꯨꯅ, "ꯃꯔꯝ ꯀꯔꯤꯁꯨ ꯂꯩꯖꯗꯦ꯫ ꯃꯆꯥ ꯏꯕꯦꯝꯃ ꯃꯥꯟꯗꯨꯅ ꯀꯔꯤ ꯈꯨꯗꯣꯡꯊꯤꯕ ꯊꯣꯛꯄ ꯌꯥꯎꯕꯅꯣ ꯈꯟꯗꯨꯅ ꯈꯣꯡꯗꯣꯏꯖꯔꯛꯄꯅꯤ꯫" ꯆꯅꯨꯗꯨ ꯀꯩꯁꯨ ꯑꯍꯦꯟꯕ ꯍꯥꯏꯔꯝꯗꯅ ꯆꯠꯈ꯭ꯔꯦ꯫ ꯃꯥꯅ ꯆꯠꯄꯗ ꯃꯅꯥꯏꯁꯤꯡꯗꯨꯁꯨ ꯏꯟꯅꯈ꯭ꯔꯦ꯫ ꯈꯥꯕꯗꯤ ꯃꯀꯣꯛ ꯅꯣꯟꯊꯔꯒ ꯑꯗꯨꯃꯛ ꯂꯩꯍꯧꯔꯦ, ꯑꯗꯨꯕꯨ ꯋꯥꯈꯜꯗꯗꯤ ꯈꯣꯏꯔꯥꯡ ꯈꯣꯏꯁꯥꯎꯅꯔꯒ ꯂꯩꯍꯧꯏ꯫ ꯈꯥꯕꯅ ꯆꯅꯨꯕꯨ ꯅꯨꯡꯁꯤꯖꯕꯅꯤ ꯆꯅꯨꯁꯨ ꯈꯪꯏ, ꯑꯗꯨꯕꯨ ꯃꯄꯥ ꯈꯣꯝꯕꯒꯤ ꯐꯠꯇꯕ ꯃꯕꯨꯛ ꯈꯪꯕꯅ ꯆꯅꯨ ꯍꯦꯟꯕꯤꯅ ꯌꯥꯗꯦ꯫ ꯈꯥꯕ ꯃꯕꯨꯛꯇ ꯃꯇꯣꯝꯇ ꯈꯜꯂꯤ, "ꯂꯨꯈ꯭ꯔꯥ ꯃꯆꯥꯗꯨꯗꯅ ꯑꯗꯨꯛ ꯏꯕꯨꯡ ꯍꯥꯏꯅ ꯀꯣꯂꯣꯏꯕ, ꯑꯗꯨꯒ ꯑꯩꯉꯣꯟꯗꯅ꯫" ꯑꯁꯤ ꯍꯥꯏꯗꯨꯅ ꯃꯕꯨꯛꯇ ꯈꯟꯕꯅꯤ꯫ ꯈꯥꯕꯁꯤ ꯃꯟꯇ꯭ꯔꯤ ꯃꯆꯥꯗꯁꯨ ꯅꯠꯇꯅ ꯀꯣꯅꯨꯡ ꯑꯁꯤꯒꯤ ꯃꯔꯨ ꯑꯣꯏꯕ ꯊꯧꯗꯥꯡ ꯄꯨꯕ ꯃꯤꯁꯛ ꯑꯃꯅꯤ꯫ ꯃꯁꯥ ꯃꯎ ꯐꯩ, ꯍꯦꯛ ꯌꯦꯡꯕꯗ ꯈꯧꯇꯛ ꯆꯥꯕ ꯐꯤꯕꯝꯅꯤ꯫ ꯆꯅꯨꯅ ꯀꯣꯅꯨꯡꯗ ꯆꯪꯂꯛꯄꯗ ꯃꯄꯥ ꯅꯤꯡꯊꯧꯗꯨ ꯅꯨꯡꯁꯨꯛ ꯅꯨꯡꯖꯥꯅ ꯂꯩꯔꯝꯃꯤ꯫ ꯂꯣꯟꯅ ꯊꯨꯞꯅ ꯊꯕꯛ ꯑꯃ ꯇꯧꯔꯨꯔꯦ, ꯑꯗꯨꯕꯨ ꯃꯄꯥ ꯅꯤꯡꯊꯧꯒꯤ ꯁꯛꯐꯝꯗꯨ ꯎꯕꯗ ꯇꯞꯅ ꯆꯪꯁꯤꯟꯗꯨꯅ ꯍꯪꯂꯛꯏ, "ꯄꯥꯕꯨꯡ, ꯀꯔꯤ ꯑꯋꯥ ꯂꯩꯕꯅꯣ? ꯄꯥꯏꯃ ꯑꯗꯨꯛ ꯅꯨꯡꯖꯥꯅꯕꯅꯤ?" "ꯏꯆꯥ ꯊꯣꯏꯕꯤ, ꯆꯠꯂꯣ, ꯆꯠꯂꯣ, ꯅꯤꯡꯊꯤꯖꯅ ꯄꯣꯊꯥꯔꯨꯔꯣ꯫" ꯂꯣꯟꯅ ꯆꯠꯂꯨꯕꯒꯤ ꯉꯥꯡꯂꯛꯀꯗ꯭ꯔꯥ ꯍꯥꯏꯅ ꯈꯟꯕꯅꯤ, ꯑꯗꯨꯕꯨ ꯏꯇꯞ ꯇꯞꯅ ꯍꯥꯏꯔꯛꯂꯤꯕ ꯋꯥꯗꯨꯗ ꯆꯅꯨ ꯃꯈꯥ ꯇꯥꯔꯨꯗ꯭ꯔꯦ꯫ ꯃꯥꯒꯤ ꯀꯥꯔꯣꯝꯗ ꯑꯣꯏꯅ ꯆꯪꯈ꯭ꯔꯦ꯫ ꯁꯣꯝꯗ ꯅꯤꯡꯊꯧꯗꯨ ꯀꯔꯤꯕꯨ ꯊꯣꯛꯂꯤꯒꯕ ꯈꯟꯕꯗ ꯃꯊꯥ ꯁꯥꯕꯅ ꯂꯣꯏꯔꯦ꯫ ꯉꯁꯤ ꯃꯥꯒꯤ ꯃꯆꯥꯅ ꯇꯧꯔꯤꯕꯁꯤ ꯁꯥꯎꯕꯒꯤ ꯃꯍꯨꯠꯇ ꯍꯦꯟꯅ ꯃꯊꯥ ꯁꯥꯔꯦ꯫ ꯐꯨ ꯆꯩꯗꯨꯅ ꯋꯥꯔꯛꯂꯨꯕꯁꯨ ꯌꯥꯔꯣꯏ꯫ ꯃꯃꯥꯡꯗ ꯃꯆꯥꯒꯤ ꯂꯝꯍꯦꯟꯕ ꯃꯑꯣꯡꯗ ꯈꯥꯡꯕ ꯉꯝꯗꯗꯨꯅ ꯐꯨꯕ ꯃꯇꯝꯗ ꯆꯅꯨꯅ ꯃꯈꯣꯜ ꯊꯣꯛꯅ ꯀꯞꯄꯗ ꯑꯀꯟꯕ ꯅꯣꯡꯂꯩ ꯅꯨꯡꯁꯤꯠ ꯑꯃ ꯀꯟꯅ ꯁꯤꯠꯈꯤꯕꯅꯤ꯫ ꯂꯩꯕꯥꯛꯀꯤ ꯌꯨꯝ ꯈꯔꯗꯤ ꯑꯋꯥꯕ ꯇꯥꯈꯤꯕꯅꯤ꯫ ꯑꯁꯨꯝ ꯆꯥꯎꯈꯠꯈꯤꯅꯨꯗꯤ ꯌꯥꯗꯦ, ꯊꯤꯡꯗꯨꯅ ꯁꯦꯝꯗꯣꯛꯄ ꯉꯝꯒꯗꯕꯁꯨ ꯂꯩꯇ꯭ꯔꯦ꯫ ꯑꯗꯨꯕꯨ ꯀꯔꯤ ꯀꯔꯝ ꯍꯥꯏꯅ ꯃꯊꯥ ꯁꯥꯗꯕꯗꯤ ꯉꯝꯗꯦ꯫ ꯑꯐꯕ ꯑꯣꯏꯔꯕꯗꯤ ꯈꯔ ꯐꯩ, ꯐꯠꯇꯕ ꯑꯣꯏꯔꯕꯗꯤ ꯂꯩꯕꯥꯛ ꯇꯨꯝꯃꯨ ꯍꯥꯏꯕ ꯐꯥꯎꯕ ꯂꯩꯔꯤꯕꯅꯤ꯫ ꯁꯣꯝꯗꯅ ꯁꯂꯥꯏ ꯃꯌꯨꯝ ꯌꯧꯁꯤꯜꯂꯛꯂꯦ꯫ ꯃꯌꯨꯝ ꯌꯧꯕꯗ ꯃꯃꯥꯅ ꯏꯪꯈꯣꯜꯗ ꯊꯕꯛ ꯁꯨꯗꯨꯅ ꯂꯩꯔꯝꯃꯤ꯫ ꯁꯂꯥꯏꯔꯦꯟꯒꯤ ꯏꯃꯨꯡꯁꯤ ꯃꯃꯥ ꯃꯆꯥꯈꯛ ꯂꯩꯕꯅꯤ꯫ ꯏꯪꯈꯣꯜꯁꯨ ꯈꯔ ꯑꯗꯨꯃꯛ ꯆꯥꯎꯏ꯫ ꯃꯃꯥ ꯃꯆꯥꯅ ꯁꯨꯕ ꯅꯣꯝꯕ ꯀꯟꯕꯅ ꯏꯪꯈꯣꯜ ꯃꯅꯥ ꯃꯁꯤꯡ ꯊꯥꯏ꯫ ꯄꯥꯠꯇꯒꯤ ꯉꯥ ꯐꯥꯔꯒ ꯈꯨꯟꯒꯤ ꯀꯩꯊꯦꯜ ꯃꯆꯥꯗ ꯌꯣꯜꯂꯤ꯫ ꯌꯥꯝꯅꯃꯛ ꯀꯥ ꯍꯦꯟꯅ ꯅꯨꯡꯉꯥꯏꯕ ꯏꯃꯨꯡ ꯅꯠꯇ꯭ꯔꯕꯁꯨ ꯆꯥꯕ ꯊꯛꯄꯗꯤ ꯋꯥꯠꯇꯕ ꯏꯃꯨꯡꯅꯤ꯫ ꯁꯂꯥꯏꯗꯨ ꯉꯥ ꯑꯗꯨ ꯀꯣꯟ ꯑꯃꯗ ꯍꯩꯗꯣꯛꯂꯒ ꯅꯤꯡꯊꯤꯖꯅ ꯊꯝꯂꯝꯃꯤ, ꯑꯗꯨꯒ ꯏꯁꯤꯡ ꯈꯔ ꯀꯜꯂꯒ ꯊꯛꯂꯒ ꯃꯃꯥꯒꯤ ꯃꯅꯥꯛꯇ ꯂꯥꯛꯏ꯫ "ꯍꯜꯂꯛꯂꯕ꯭ꯔꯣ ꯏꯆꯥꯕꯣ? ꯉꯥꯏꯍꯥꯛ ꯄꯣꯊꯥꯎꯗꯅ꯫" "ꯀꯩꯁꯨ ꯋꯥꯗꯦꯗ꯫" ꯁꯂꯥꯏ ꯐꯩꯗꯣꯝ ꯑꯃ ꯄꯣꯠ ꯊꯥꯗꯅ ꯂꯩꯔꯤꯕꯗꯨ ꯌꯣꯝꯄꯥꯛ ꯄꯥꯏꯗꯨꯅ ꯇꯧꯕ ꯍꯧꯏ꯫ "ꯋꯥꯔꯅꯤꯅꯦ ꯅꯪꯕꯣ꯫" "ꯋꯥꯗꯦꯗ ꯏꯃꯥ, ꯀꯩꯊꯦꯜ ꯀꯥꯔꯣꯏꯗ꯭ꯔꯣ?" "ꯀꯥꯗꯣꯏꯅꯤ, ꯏꯟꯁꯥꯡ ꯈꯔꯁꯨ ꯄꯨꯈꯤꯒꯦꯅꯅꯦ꯫ ꯏꯍꯦ, ꯉꯥꯗꯣ ꯅꯅꯦ ꯇꯣꯝꯕꯤꯅ ꯂꯧꯔꯅꯤ ꯍꯥꯏꯕꯅꯤ꯫ ꯀꯨꯏꯅ ꯂꯩꯔꯅꯨ, ꯋꯥꯔꯅꯤꯀꯣ꯫" ꯑꯁꯤ ꯍꯥꯏꯔꯝꯂꯒ ꯃꯃꯥꯗꯨ ꯆꯪꯈ꯭ꯔꯦ꯫ ꯁꯂꯥꯏꯒꯤ ꯃꯃꯥ ꯂꯩꯃꯅ ꯃꯥꯡꯒꯣꯜ ꯀꯥꯕꯗ, "ꯏꯅꯦ!" ꯂꯩꯃꯗꯨ ꯃꯃꯥꯏ ꯑꯣꯟꯊꯣꯛꯇꯨꯅ ꯌꯦꯡꯉꯤ꯫ ꯅꯤꯡꯊꯤꯅꯤ꯫ "ꯍꯩꯃꯥ, ꯏꯆꯥ ꯂꯥꯛꯏꯗꯅ, ꯏꯅꯦ ꯀꯩꯊꯦꯜ ꯀꯥꯒꯦ ꯇꯧꯔꯝꯕꯅꯤ꯫ ꯏꯅꯦ ꯍꯣꯏꯒꯤ ꯁꯪꯒꯣꯝ ꯊꯤꯟꯕ ꯂꯥꯛꯄꯅꯤ, ꯉꯁꯤꯗꯒꯤ ꯁꯨꯝꯕꯅꯤ, ꯏꯅꯦ, ꯁꯦ꯫" ꯑꯁꯤ ꯍꯥꯏꯔꯒ ꯄꯤꯔꯛꯂꯤ꯫ ꯂꯩꯃꯗꯨ ꯄꯤꯔꯛꯂꯤꯕꯗꯨ ꯌꯦꯡꯂꯒ, "ꯑꯣꯟꯊꯣꯛꯅ ꯌꯥꯝꯈ꯭ꯔꯦꯗ, ꯏꯃꯥ ꯏꯆꯥꯈꯛ ꯆꯥꯕꯗ ꯑꯁꯨꯛ ꯌꯥꯝꯅ ꯄꯤꯔꯛꯂꯤꯕꯁꯤꯕꯣ?" "ꯇꯥ ꯇꯥꯆꯧꯗꯤꯅꯦ ꯏꯪꯈꯣꯜꯗ ꯊꯕꯛ ꯁꯨꯕꯅꯤ꯫ ꯑꯗꯨꯗꯤ ꯏꯅꯦ ꯀꯩꯊꯦꯜ ꯆꯠꯅꯅꯕ ꯂꯣꯏꯁꯤꯜꯂꯨꯈꯤꯒꯦꯀꯣ꯫ ꯍꯣꯏꯅꯦ꯫ ꯂꯩꯃꯁꯨ ꯏꯃꯨꯡꯗ ꯆꯪꯈ꯭ꯔꯦ꯫ ꯅꯤꯡꯊꯤꯁꯨ ꯏꯪꯈꯣꯜꯂꯣꯝꯗ ꯂꯥꯛꯏ꯫ ꯁꯂꯥꯏꯔꯦꯟ ꯌꯣꯄꯥꯛꯇꯨ ꯋꯥꯡꯅ ꯋꯥꯡꯅ ꯊꯥꯡꯒꯠꯂꯒ ꯂꯩꯕꯥꯛꯇꯨ ꯀꯟꯅ ꯇꯧꯔꯤ꯫ ꯅꯤꯡꯊꯤꯅ ꯁꯂꯥꯏꯒꯤ ꯃꯅꯥꯛꯇ ꯆꯪꯁꯤꯜꯂꯤ꯫ ꯊꯕꯛ ꯌꯥꯝ ꯐꯕ ꯃꯥꯜꯂꯤꯀꯣ꯫ ꯁꯂꯥꯏꯁꯨ ꯍꯦꯛ ꯂꯩꯊꯣꯛꯇꯨꯅ ꯈꯨꯝꯃꯤ꯫ ꯅꯪꯗꯤ ꯅꯊꯧ ꯂꯩꯇ꯭ꯔꯕꯅꯤꯅ ꯃꯤꯒꯤ ꯃꯌꯨꯝꯗ ꯆꯠ ꯆꯠꯇ ꯂꯩꯔꯕꯣ? ꯅꯤꯡꯊꯤꯗꯨ ꯍꯥꯏꯔꯞ ꯁꯨꯛꯂꯒ, ꯑꯩꯅ ꯂꯥꯛꯏꯁꯤꯕꯨ ꯂꯥꯏꯅꯤꯡꯗꯅ ꯂꯥꯛꯄ꯭ꯔꯣ? ꯃꯤ ꯏꯅꯦꯒꯤ ꯁꯪꯒꯣꯝ ꯊꯤꯟꯕ ꯂꯥꯛꯆꯕ꯫ ꯁꯂꯥꯏ ꯊꯕꯛꯇꯣ ꯂꯦꯞꯂꯒ ꯅꯤꯡꯊꯤꯗ ꯌꯦꯡꯗꯨꯅ, ꯂꯩꯁꯥꯕꯤ ꯅꯪꯅ ꯄꯥꯈꯪ ꯑꯩꯒꯤ ꯅꯥꯛꯇ ꯁꯨꯝ ꯂꯥꯛꯄꯩꯅꯦ ꯊꯪꯅꯕ ꯈꯨꯜꯒꯤ ꯅꯨꯄꯥꯁꯤꯡꯅ ꯍꯟꯗꯛ ꯂꯥꯛꯄ ꯂꯦꯞꯄꯤꯁꯦ꯫ ꯅꯤꯡꯊꯤꯗꯨ ꯃꯈꯣꯜ ꯊꯣꯛꯅ ꯅꯣꯛꯂꯒ, ꯅꯪꯕꯨ ꯄꯥꯈꯪꯂꯣ ꯍꯥꯏꯁꯦ? ꯑꯥꯏ, ꯑꯥꯏ, ꯑꯩꯁꯨ ꯅꯨꯄꯤ ꯊꯤꯗ꯭ꯔꯤꯅꯦ꯫ ꯅꯤꯡꯊꯤꯗꯨ ꯍꯦꯟꯅ ꯅꯣꯛꯂꯒ, ꯌꯥꯔꯦ, ꯌꯥꯔꯦ, ꯑꯩ ꯆꯠꯍꯧꯔꯒꯦ꯫ ꯑꯁꯤ ꯍꯥꯏꯔꯒ ꯅꯣꯛ ꯅꯣꯛꯇꯨꯅ ꯆꯠꯈ꯭ꯔꯦ꯫ ꯁꯂꯥꯏꯔꯦꯟꯁꯨ ꯅꯣꯛꯃꯤ ꯅꯣꯛꯃꯤ ꯇꯧꯔꯒ ꯊꯕꯛꯇꯨ ꯑꯃꯨꯛ ꯃꯈꯥ ꯆꯠꯊꯈ꯭ꯔꯦ꯫ ꯅꯤꯡꯊꯤ ꯏꯃꯥ ꯂꯥꯏꯔꯦꯝꯕꯤꯒꯤ ꯃꯁꯥꯏꯀꯣꯟꯗ ꯆꯥꯎꯔꯛꯄꯅꯤ ꯍꯥꯏꯕꯗ ꯅꯣꯞꯇꯦ꯫ ꯃꯁꯛ ꯃꯇꯧ ꯌꯥꯝꯅ ꯐꯖꯩ, ꯒ꯭ꯌꯥꯟ ꯇꯥꯏ꯫ ꯃꯨꯁꯨꯛ ꯃꯨꯕ ꯁꯝꯂꯥꯡꯅ ꯅꯤꯡꯗꯨ ꯌꯩꯕꯤꯅꯤ꯫ ꯑꯣꯏꯗ ꯆꯤꯟꯕ ꯅꯥꯆꯣꯝ ꯀꯣꯏꯗꯥꯅꯕꯤ ꯃꯥꯏꯊꯣꯡꯒꯤ ꯃꯒꯨꯟ ꯍꯦꯟꯅ ꯍꯥꯞꯄꯤꯅꯤ꯫ ꯀꯣꯅꯨꯡ ꯀꯥꯔꯕꯁꯨ ꯊꯧꯒꯜꯂꯣꯟ ꯈꯪꯕꯗ ꯈꯨꯟꯅ ꯁꯣꯟꯅꯔꯤꯕꯅꯤ꯫ ꯃꯇꯝ ꯑꯁꯤ ꯌꯥꯝꯅ ꯉꯜꯂꯤ꯫ ꯊꯧꯒꯜꯂꯣꯟ ꯑꯁꯤ ꯐꯥꯎꯕ ꯂꯩꯕꯥꯛ ꯀꯣꯅꯨꯡꯗ ꯂꯩꯕꯥꯛ ꯅꯤꯡꯊꯧꯅ ꯑꯃꯗꯤ ꯑꯆꯧ ꯑꯁꯥꯡꯁꯤꯡꯅ ꯁꯤꯖꯤꯟꯅꯕ ꯃꯇꯝ ꯑꯗꯨꯅꯤ꯫ ꯅꯤꯡꯊꯤꯒꯤ ꯌꯨꯝꯁꯤ ꯁꯂꯥꯏꯒꯤ ꯌꯨꯝꯗꯒꯤ ꯈꯔ ꯆꯠꯂꯒ ꯂꯩ꯫ ꯀꯩꯁꯨ ꯑꯍꯦꯟꯕ ꯃꯔꯤ ꯊꯣꯛꯅꯕꯗꯤ ꯅꯠꯇꯦ, ꯂꯩꯀꯥꯏꯅꯤ꯫ ꯀꯔꯤꯒꯨꯝꯕ ꯑꯍꯥꯎꯕ ꯄꯣꯠ ꯑꯃ ꯍꯦꯛ ꯂꯩꯕꯒ ꯁꯂꯥꯏꯔꯦꯟꯒꯤ ꯏꯃꯨꯡꯒꯤ ꯁꯔꯨꯛ ꯍꯥꯟꯅ ꯇꯝꯃꯤ꯫ ꯏꯃꯨꯡꯒꯤ ꯊꯕꯛꯁꯨ ꯑꯗꯨꯃꯛ ꯃꯇꯦꯡ ꯄꯥꯡꯕꯤ꯫ ꯍꯩꯇꯕ ꯊꯕꯛꯁꯨ ꯂꯩꯇꯦ, ꯑꯇꯟꯕꯁꯨ ꯈꯪꯗꯦ꯫ ꯏꯃꯨꯡꯁꯨ ꯅꯣꯞꯄ ꯑꯣꯏꯗꯦ, ꯃꯄꯥ ꯃꯁꯨꯅ ꯂꯩꯔꯤ꯫ ꯃꯄꯥꯅ ꯂꯥꯂꯣꯟ ꯏꯇꯤꯛ ꯇꯧꯗꯨꯅ ꯋꯥꯇ ꯄꯥꯗꯅ ꯂꯩꯕ ꯏꯃꯨꯡꯅꯤ꯫ ꯁꯂꯥꯏꯅ ꯃꯆꯟꯅꯦ ꯍꯥꯏꯅ ꯌꯥꯝ ꯂꯨꯅ ꯇꯧꯖꯩ, ꯑꯗꯨꯕꯨ ꯅꯤꯡꯊꯤꯅꯗꯤ ꯀꯔꯤꯕꯨ ꯈꯜꯂꯤꯒꯕ ꯍꯥꯏꯕꯗꯨ ꯀꯅꯥꯅꯁꯨ ꯈꯪꯗꯦ꯫ ꯁꯂꯥꯏ ꯐꯩꯗꯣꯝꯗꯨꯃ ꯇꯧꯕ ꯂꯣꯏꯔꯒ ꯃꯁꯥ ꯃꯎ ꯁꯦꯡꯗꯣꯛꯏ, ꯑꯗꯨꯒ ꯃꯃꯥꯅ ꯍꯜꯂꯛꯂꯒ ꯆꯥꯛꯇꯨ ꯑꯃꯨꯛ ꯊꯣꯡꯂꯕꯗꯤ ꯋꯥꯔꯅꯤ ꯍꯥꯏꯗꯨꯅ ꯆꯥꯛꯈꯨꯝꯗ ꯆꯥꯛ ꯃꯩ ꯊꯥꯒꯠꯂꯤ꯫ ꯅꯤꯡꯊꯤꯅ ꯄꯤꯔꯝꯕ ꯁꯪꯒꯣꯝꯗꯨꯁꯨ ꯂꯣꯟꯊꯣꯛꯏ꯫ ꯆꯥꯛ ꯊꯣꯡꯕ ꯈꯔ ꯍꯧꯕꯒ ꯃꯃꯥꯗꯨ ꯍꯜꯂꯛꯏ꯫ ꯃꯃꯥꯁꯨ ꯆꯥꯛꯈꯨꯝꯗ ꯆꯪꯂꯛꯂꯒ ꯐꯝꯗꯨꯅ ꯅꯨꯡꯁꯥ ꯃꯔꯛꯇ ꯂꯥꯛꯄꯒꯤ ꯐꯤꯖꯤꯅ ꯍꯨꯃꯥꯏ ꯍꯨꯝꯂꯒ ꯂꯩ꯫ ꯁꯂꯥꯏ ꯁꯪꯒꯣꯝ ꯈꯔ ꯍꯩꯔꯒ ꯃꯃꯥꯗ ꯄꯤꯔꯛꯏ꯫ ꯃꯃꯥꯁꯨ ꯁꯪꯒꯣꯝꯗꯨ ꯊꯛꯇꯨꯅ ꯄꯣꯊꯥꯏ꯫ ꯉꯁꯤꯗꯤ ꯈꯔ ꯉꯟꯕ ꯃꯥꯜꯂꯦ, ꯏꯃꯥ꯫ ꯈꯔ ꯉꯜꯂꯤ꯫ ꯌꯥꯔꯦ, ꯌꯥꯔꯦ, ꯏꯃꯥ ꯇꯧꯔꯒꯦ, ꯄꯣꯊꯥꯖꯧꯔꯣ꯫" ꯁꯂꯥꯏ ꯑꯌꯨꯛꯀꯤ ꯋꯥꯗꯨ ꯇꯝꯁꯤꯔꯥ ꯍꯥꯏꯅ ꯈꯜꯂꯤ, ꯑꯗꯨꯕꯨ ꯇꯝꯂꯨꯗ꯭ꯔꯦ꯫ ꯀꯩꯁꯨ ꯑꯍꯦꯟꯕ ꯋꯥ ꯅꯠꯇꯦ ꯈꯜꯂꯤ꯫ ꯁꯂꯥꯏ ꯃꯥꯅ ꯆꯥꯛꯈꯨꯝꯗꯒꯤ ꯊꯣꯛꯂꯛꯄꯗ ꯃꯃꯥꯅ ꯍꯥꯏꯍꯧꯔꯤꯕꯗꯨ ꯇꯥꯏ꯫ "ꯅꯤꯡꯊꯤꯁꯦ ꯑꯩꯗꯤ ꯅꯨꯡꯁꯤꯖꯈ꯭ꯔꯦ꯫ ꯃꯁꯛꯅ ꯃꯁꯛ ꯐꯖꯔꯤꯕ, ꯐꯁꯨ ꯑꯣꯟꯊꯣꯛꯅ ꯐꯈ꯭ꯔꯕ꯫ ꯃꯥꯅꯒ ꯏꯃꯧ ꯑꯣꯏꯔꯗꯤꯅꯦ, ꯄꯨꯟꯁꯤꯒꯁꯦ ꯁꯥꯡꯅ ꯍꯦꯛ ꯍꯤꯡꯗꯧ ꯃꯥꯜꯂꯤ꯫" ꯁꯂꯥꯏ ꯃꯥꯒꯤ ꯀꯥꯗ ꯆꯪꯂꯛꯂꯒ ꯂꯣꯡꯅ ꯍꯤꯞꯄꯤ꯫ ꯃꯃꯥꯅ ꯍꯥꯏꯕ ꯋꯥꯗꯨ ꯏꯟꯊꯤ ꯅꯨꯡꯉꯥꯏꯅ ꯇꯥꯔꯨꯗꯦ꯫ ꯂꯣꯡꯅ ꯍꯤꯞꯂꯒ ꯉꯁꯥꯏꯒꯤ ꯂꯥꯞꯇꯛꯅ ꯎꯈꯤꯕ ꯆꯅꯨꯍꯦꯟꯕꯤꯒꯤ ꯃꯁꯛꯇꯨ ꯅꯤꯡꯁꯤꯡ, ꯉꯥꯡꯈꯤꯕ ꯋꯥ ꯃꯌꯥꯝꯗꯨꯁꯨ ꯅꯤꯡꯁꯤꯡꯉꯤ꯫ ꯁꯂꯥꯏ ꯅꯣꯛꯐꯦꯠ ꯇꯧꯔꯛꯏ꯫ ꯀꯔꯤꯒꯤꯗꯤ ꯐꯥꯎꯔꯣꯏ? ꯂꯩꯕꯥꯛ ꯅꯤꯡꯊꯧꯒꯤ ꯑꯃꯠꯇ ꯄꯣꯛꯆꯕꯤ ꯃꯆꯥꯅꯨꯄꯤꯅꯤ꯫ ꯁꯪꯒꯣꯝꯂꯛꯇ ꯏꯔꯨꯞꯇꯨꯅ ꯃꯅꯥꯏ ꯃꯁꯦꯟ ꯀꯌꯥꯅ ꯁꯦꯕꯥ ꯇꯧꯗꯨꯅ ꯀꯦꯅ ꯃꯧꯅ ꯂꯩꯕꯅꯤ꯫ ꯑꯗꯨꯒꯤꯁꯨ ꯃꯊꯛꯇ ꯄꯨꯝꯂꯦꯟꯄꯥꯠꯀꯤ ꯏꯃꯥ ꯂꯥꯏꯔꯦꯝꯕꯤꯅ ꯄꯤꯕꯅꯤ꯫ ꯂꯥꯏ ꯃꯆꯥꯒꯨꯝꯅ ꯅꯤꯡꯊꯤꯖꯩ꯫ ꯁꯂꯥꯏ ꯋꯥꯈꯜ ꯑꯃꯨꯛ ꯈꯜꯂꯛꯏ꯫ ꯂꯥꯏꯔꯕ ꯂꯨꯈ꯭ꯔꯥ ꯃꯆꯥ ꯑꯩꯅ ꯂꯩꯕꯥꯛꯀꯤ ꯅꯤꯡꯊꯧꯒꯤ ꯑꯃꯠꯇ ꯄꯣꯛꯄꯤ ꯃꯆꯥꯒꯤ ꯃꯪꯂꯥꯟ ꯁꯥꯒꯠꯄꯗꯤ ꯂꯥꯟꯕ ꯑꯣꯏꯔꯤꯒꯗ꯭ꯔꯥ? ꯃꯁꯤ ꯏꯃꯥꯅꯁꯨ ꯌꯥꯔꯣꯏꯗ꯫ ꯑꯁꯤ ꯍꯥꯏꯔꯒ ꯋꯥꯈꯜ ꯖꯥꯠ ꯖꯥꯠ ꯈꯜꯂꯤ꯫ ꯁꯣꯝꯗꯅ ꯀꯣꯅꯨꯡꯗꯅꯤ꯫ ꯅꯨꯡꯊꯤꯜ ꯆꯨꯞꯄ ꯑꯃ ꯑꯌꯨꯛꯀꯤ ꯇꯝꯕ ꯅꯨꯄꯥ ꯑꯗꯨꯒꯤ ꯋꯥꯈꯜ ꯈꯟꯕ ꯄꯦꯟꯗ꯭ꯔꯗꯨꯅ ꯑꯍꯤꯡ ꯑꯗꯨꯗꯁꯨ ꯋꯥꯈꯜ ꯀꯌꯥ ꯈꯜꯂꯤ꯫ ꯑꯣꯟꯊꯣꯛꯅꯁꯨ ꯐꯖꯩꯗ꯫ ꯅꯥꯏꯇꯣꯝ ꯀꯣꯟꯕꯤ ꯑꯩꯒꯤꯗꯤ ꯃꯇꯤꯛ ꯆꯥꯔꯦ꯫ ꯍꯌꯦꯡꯗꯤ ꯇꯝꯕ ꯀꯅꯥꯒꯤ ꯃꯆꯥꯅꯣ ꯍꯥꯏꯕꯗꯣ ꯈꯪꯂꯒꯦ꯫ ꯆꯅꯨꯍꯦꯟꯕꯤ ꯃꯅꯥꯏꯁꯤꯡꯗ ꯑꯣꯟꯁꯤꯟꯗꯨꯅ, "ꯏꯇꯥꯁꯥ, ꯅꯇꯥ ꯑꯩꯗꯤ ꯑꯍꯤꯡꯁꯦ ꯂꯦꯟꯕ ꯋꯥꯗꯧꯔꯦꯗꯣ꯫ ꯃꯆꯥ ꯏꯕꯦꯝꯃ, ꯍꯌꯦꯡ ꯑꯌꯨꯛ ꯌꯦꯟꯗꯥ ꯑꯉꯟꯕꯗ ꯁꯣꯏꯗꯅꯃꯛ ꯎꯔꯒꯗꯕꯅꯤ꯫" ꯑꯁꯨꯝꯅ ꯑꯍꯤꯡ ꯑꯗꯨ ꯍꯧꯈ꯭ꯔꯦ꯫ ꯑꯌꯨꯛꯇꯨ ꯉꯁꯤꯗꯤ ꯆꯅꯨ ꯃꯅꯥꯏꯁꯤꯡ ꯀꯥ ꯍꯦꯟꯅ ꯄꯨꯗ꯭ꯔꯦ꯫ ꯃꯔꯨ ꯑꯣꯏꯕ ꯈꯔꯇꯃꯛ ꯄꯨꯏ꯫ ꯉꯔꯥꯡꯗꯒꯤ ꯈꯔꯁꯨ ꯊꯦꯡꯊꯔꯦ꯫ ꯅꯤꯡꯊꯧꯗꯁꯨ ꯍꯥꯏꯔꯝꯃꯤ, ꯑꯗꯨꯕꯨ ꯀꯩꯁꯨ ꯑꯍꯦꯟꯕ ꯋꯥ ꯍꯥꯏꯗꯦ꯫ ꯆꯅꯨꯍꯦꯟꯕꯤ ꯍꯟꯗꯛ ꯃꯥꯒꯤ ꯃꯄꯥꯅ ꯎꯠꯂꯤꯕ ꯃꯑꯣꯡꯁꯤ ꯀꯔꯤꯅꯣ ꯈꯟꯕꯅꯤ, ꯑꯗꯨꯕꯨ ꯀꯥ ꯍꯦꯟꯅꯗꯤ ꯈꯟꯖꯤꯜꯂꯨꯕ ꯇꯧꯗ꯭ꯔꯦ꯫ ꯑꯁꯨꯝ ꯂꯥꯛꯄꯅ ꯉꯔꯥꯡ ꯊꯦꯡꯅꯈꯤꯕ ꯇꯣꯔꯕꯥꯟ ꯑꯗꯨ ꯌꯧꯔꯦ꯫ ꯆꯅꯨ ꯑꯃꯗꯤ ꯃꯅꯥꯏꯁꯤꯡ ꯏꯃꯥ ꯂꯥꯏꯔꯦꯝꯕꯤꯒꯤ ꯂꯩꯔꯤꯕ ꯃꯍꯧꯁꯥꯒꯤ ꯅꯤꯡꯊꯤꯖꯕꯗꯨ ꯌꯦꯡꯉꯤ꯫ ꯌꯥꯝꯅ ꯄꯥꯛ ꯁꯟꯈ꯭ꯔꯦ꯫ ꯏꯔꯪ ꯂꯪꯕ ꯏꯁꯤꯡ, ꯏꯁꯪ ꯁꯪꯕ ꯐꯨꯝꯗꯤ, ꯑꯗꯨꯒ ꯐꯨꯝꯗꯤꯁꯤꯡꯗꯨꯗ ꯁꯥꯕ ꯄꯥꯠ ꯑꯁꯤꯕꯨ ꯍꯦꯟꯅ ꯊꯋꯥꯏ ꯍꯥꯞꯄ ꯈꯨꯟꯖꯥꯁꯤꯡꯒꯤ ꯈꯥꯡꯄꯣꯛꯁꯪ ꯇꯁꯦꯡꯅ ꯐꯖꯩ, ꯌꯥꯝꯅ ꯐꯖꯩ꯫ ꯍꯦꯛ ꯌꯦꯡꯕꯗ ꯄꯨꯛꯅꯤꯡ ꯋꯥꯈꯜꯕꯨ ꯏꯪꯍꯟꯕ ꯄꯨꯝꯂꯦꯟ ꯄꯥꯠꯅꯤ꯫ ꯑꯌꯨꯛꯀꯤ ꯈꯨꯟꯖꯥꯁꯤꯡꯅ ꯉꯥ ꯐꯥꯕꯒꯤ ꯍꯤ ꯇꯣꯡꯗꯨꯅ ꯂꯩꯔꯤ, ꯑꯗꯨꯒ ꯄꯥꯠꯀꯤ ꯃꯐꯝ ꯈꯔꯗꯅ ꯊꯝꯕꯥꯜ ꯊꯔꯣ ꯄꯨꯝꯅꯃꯛꯇꯨ ꯄꯨꯂꯞ ꯄꯨꯟꯁꯤꯟꯗꯨꯅ ꯆꯅꯨꯅ ꯌꯦꯡꯏ꯫ ꯑꯣꯟꯊꯣꯛꯅꯁꯨ ꯅꯤꯡꯊꯤꯖꯩ ꯏꯃꯥ ꯅꯪꯒꯤ ꯅꯁꯥꯏꯀꯣꯟꯁꯦ꯫ ꯅꯪꯒꯤ ꯅꯁꯥꯏꯀꯣꯟꯗ ꯁꯔꯦꯞ ꯇꯝꯕ ꯐꯪꯖꯕꯗꯤ ꯄꯣꯛꯄꯒꯤ ꯃꯍꯩ ꯌꯥꯜꯂꯦ꯫ ꯏꯃꯥ ꯅꯪꯒꯤ ꯅꯁꯥꯏꯀꯣꯟꯗ ꯄꯨꯟꯁꯤꯒꯤ ꯑꯔꯣꯏꯕ ꯁꯣꯔ ꯑꯗꯨ ꯐꯥꯎꯕ ꯄꯨꯝꯂꯦꯟ ꯄꯥꯠꯀꯤ ꯅꯤꯡꯊꯤꯖꯕ ꯎꯔꯒ ꯄꯨꯟꯁꯤ ꯑꯁꯦ ꯒꯍꯤꯞ ꯇꯥꯟꯕ ꯄꯤꯅꯕꯤꯌꯨꯗꯣ ꯏꯃꯥ꯫ ꯄꯨꯝꯂꯦꯟ ꯄꯥꯠꯀꯤ ꯐꯖꯕꯒꯤ ꯂꯛꯇ ꯇꯣꯔꯕꯥꯟ ꯑꯁꯤꯗ ꯂꯦꯞꯇꯨꯅ ꯃꯖꯥ ꯏꯕꯦꯝꯃꯅ ꯉꯥꯏꯖꯕ ꯇꯝꯕ ꯅꯨꯄꯥꯗꯨꯗꯤ ꯈꯣꯡꯗꯣꯏꯔꯛꯂꯕꯣꯏꯔꯦ ꯃꯖꯥ ꯏꯕꯦꯝꯃ꯫ ꯃꯅꯥꯏ ꯑꯃꯅ ꯍꯥꯏꯔꯛꯄꯅꯤ꯫ ꯆꯅꯨꯁꯨ ꯁꯂꯥꯏꯅ ꯂꯥꯛꯂꯤꯕ ꯃꯥꯏꯀꯩꯗꯨꯗ ꯌꯦꯡꯉꯤ, ꯑꯗꯨꯒ ꯅꯣꯛꯐꯦꯠ ꯇꯧꯔꯛꯏ꯫ ꯁꯂꯥꯏꯁꯨ ꯆꯅꯨꯒꯤ ꯃꯅꯥꯛ ꯌꯧꯔꯛꯄꯗ ꯃꯈꯨꯔꯨ ꯈꯨꯗꯛ ꯀꯨꯟꯗꯨꯅ ꯈꯨꯔꯨꯝꯃꯤ꯫ ꯆꯅꯨꯁꯨ ꯁꯂꯥꯏꯗ ꯅꯣꯛꯐꯦꯠ ꯌꯦꯡꯂꯒ, "ꯏꯕꯨꯡ, ꯉꯁꯤꯒꯤ ꯂꯦꯝꯂꯩꯁꯤꯡꯗꯨꯗꯤ ꯅꯆꯟꯅ ꯂꯧꯖꯈ꯭ꯔꯒꯦ꯫ ꯃꯖꯥ ꯏꯕꯦꯝꯃ ꯑꯁꯤ ꯂꯩꯖꯔꯦ꯫" ꯑꯁꯤ ꯍꯥꯏꯗꯨꯅ ꯉꯥ ꯇꯣꯡꯒꯣꯜꯗꯨ ꯄꯨꯂꯞ ꯄꯤ꯫ ꯃꯅꯥꯏ ꯑꯃꯅ ꯃꯀꯣꯛ ꯈꯤꯇꯪ ꯅꯣꯟꯊꯗꯨꯅ ꯂꯧꯁꯤꯜꯂꯤ꯫ ꯆꯅꯨ ꯁꯂꯥꯏꯗꯨꯗ ꯑꯃꯨꯛ ꯌꯦꯡꯗꯨꯅ, "ꯂꯦꯝꯂꯩ ꯑꯁꯤꯒꯤ ꯁꯦꯟꯖꯥ ꯃꯁꯤꯡ ꯍꯥꯏꯕꯤꯔꯣꯅꯦ ꯅꯆꯟꯗ꯫" "ꯉꯥꯛꯄꯤꯒꯅꯤꯗꯣ ꯃꯖꯥ ꯏꯕꯦꯝꯃ, ꯑꯩꯒꯤ ꯏꯃꯥꯅ ꯅꯤꯡꯊꯧꯒꯤ ꯄꯣꯠ ꯇꯝꯕꯗ ꯁꯦꯟꯖꯥ ꯂꯧꯕ ꯌꯥꯗꯦ ꯇꯥꯛꯄꯤꯔꯛꯏ꯫ ꯏꯃꯥꯒꯤ ꯌꯥꯊꯪ ꯍꯦꯛꯇꯣꯛꯄ ꯉꯝꯖꯔꯣꯏ꯫ ꯂꯦꯝꯂꯩ ꯑꯗꯨꯁꯨ ꯃꯖꯥ ꯏꯕꯦꯝꯃꯗ ꯅꯅꯥꯏꯅ ꯀꯠꯆꯕꯅꯤ꯫" "ꯏꯕꯨꯡ ꯅꯪꯕꯨ ꯁꯛꯍꯦꯟꯕ, ꯂꯥꯏꯕꯛ ꯐꯕꯤ ꯀꯅꯥꯒꯤ ꯄꯥꯔꯤꯅꯣ? ꯄꯂꯦꯝ ꯄꯟꯊꯧꯒꯤ ꯃꯤꯡꯗꯤ ꯈꯪꯂꯨꯗ꯭ꯔꯦꯗꯣ ꯅꯆꯟꯅ꯫" "ꯃꯖꯥ ꯏꯕꯦꯝꯃ, ꯑꯩꯕꯨ ꯄꯣꯛꯄ ꯄꯟꯊꯧꯒꯤ ꯃꯤꯡꯅ ꯆꯤꯡꯂꯦꯟ ꯂꯥꯛꯄ ꯀꯧꯏ꯫ ꯑꯩꯕꯨ ꯄꯣꯛꯄꯤ ꯄꯂꯦꯝꯒꯤ ꯃꯤꯡꯅ ꯂꯩꯃ ꯍꯥꯏꯅ ꯀꯣꯂꯣꯏꯅꯩ꯫" ꯁꯥꯗ ꯂꯥꯟꯗ ꯂꯝꯕꯥ ꯂꯩꯇꯕ, ꯅꯣꯡꯁꯥꯒꯨꯝꯅ ꯊꯧꯕ, ꯊꯧꯒꯜꯂꯣꯟꯅ ꯃꯁꯛ ꯑꯣꯏꯅ ꯊꯧꯅꯥ ꯑꯃꯒꯨꯝ ꯑꯣꯏꯕ ꯄꯥꯕꯨꯡ ꯆꯤꯡꯂꯦꯟ ꯂꯥꯛꯄꯒꯤ ꯃꯄꯥꯔꯤ ꯑꯣꯏꯔꯦ꯫ ꯉꯥꯛꯄꯤꯒꯅꯤ, ꯅꯆꯜꯅ ꯈꯪꯖꯗꯕꯅ ꯍꯪꯖꯕꯅꯤ꯫ ꯍꯧꯒꯠꯄꯤꯌꯨꯗꯣ ꯏꯕꯨꯡ꯫ ꯁꯂꯥꯏ ꯇꯞꯅ ꯍꯧꯒꯠꯂꯛꯏ, ꯃꯀꯣꯛꯇꯤ ꯅꯣꯡꯈꯠꯂꯛꯇꯦ꯫ ꯆꯅꯨ ꯁꯂꯥꯏꯗ ꯌꯦꯡꯗꯨꯅ, "ꯍꯣꯔꯦꯟ ꯑꯍꯤꯡ ꯇꯥꯡꯂꯧꯗ ꯄꯨꯝꯂꯦꯟ ꯄꯥꯠꯀꯤ ꯅꯣꯡꯄꯣꯛ ꯊꯪꯕ ꯇꯣꯔꯕꯥꯟꯗ ꯈꯨꯟꯒꯤ ꯄꯥꯈꯪ ꯂꯩꯁꯥ ꯈꯨꯗꯤꯡ ꯆꯦꯡ ꯊꯣꯏꯗꯤꯡ ꯀꯕꯣꯛ ꯆꯥꯅꯒꯗꯧꯔꯤ꯫ ꯏꯕꯨꯡꯁꯨ ꯈꯣꯡꯗꯣꯏꯕꯤꯔꯛꯑꯣ, ꯅꯆꯜ ꯑꯃꯨꯛ ꯌꯧꯖꯔꯒꯦ꯫" ꯑꯁꯤ ꯍꯥꯏꯔꯝꯂꯒ ꯆꯅꯨꯗꯨ ꯅꯣꯛꯐꯦꯠ ꯇꯧꯅ ꯆꯠꯈ꯭ꯔꯦ꯫ ꯁꯂꯥꯏꯗꯤ ꯑꯗꯨꯃꯛ ꯇꯥꯔꯒ ꯂꯩꯍꯧꯔꯤ꯫ ꯃꯈꯣꯏꯅ ꯉꯁꯥꯏꯗꯒꯤ ꯇꯧꯔꯤꯕꯗꯨ ꯂꯥꯞꯅ ꯈꯥꯕꯅ ꯁꯒꯣꯜꯗ ꯇꯣꯡꯂꯒ ꯌꯦꯡꯂꯤꯕꯅꯤ꯫ ꯑꯁꯨꯝ ꯌꯦꯡꯂꯝꯕꯗꯒꯤ ꯃꯃꯤꯠꯇꯨ ꯈꯥꯅ ꯌꯦꯡꯂꯒ ꯈꯨꯗꯨꯝ ꯆꯦꯠꯅ ꯇꯥꯁꯤꯜꯂꯒ ꯂꯩꯈ꯭ꯔꯦ꯫ ꯁꯣꯝꯗꯅ ꯆꯅꯨ ꯍꯦꯟꯕꯤ ꯑꯃꯗꯤ ꯃꯅꯥꯏꯁꯤꯡ ꯀꯣꯅꯨꯡ ꯌꯧꯔꯝꯗꯥꯏ ꯀꯣꯅꯨꯡꯒꯤ ꯊꯣꯡꯖꯥꯎꯗꯒꯤ ꯃꯤ ꯈꯔ ꯊꯣꯛꯂꯛꯏ꯫ ꯌꯦꯡꯕꯗ ꯑꯆꯝꯕ ꯃꯥꯟꯗꯦ꯫ ꯅꯤꯡꯊꯧ ꯑꯃ ꯑꯣꯏꯕꯒꯤ ꯐꯤꯖꯦꯠ ꯂꯩꯇꯦꯡ ꯄꯨꯝꯅꯃꯛ ꯁꯦꯠꯂꯤ꯫ ꯊꯣꯔꯛꯂꯤꯕ ꯄꯨꯝꯅꯃꯛ ꯍꯔꯥꯎ ꯇꯌꯥꯝꯕꯒꯤ ꯃꯃꯤꯅꯤ ꯎꯔꯤꯕ꯫ ꯀꯣꯅꯨꯡ ꯑꯁꯤꯒꯤ ꯅꯠꯇꯕ ꯑꯇꯣꯞꯄ ꯂꯥꯟꯃꯤ ꯀꯌꯥꯁꯨ ꯂꯩꯔꯤ ꯑꯗꯨꯃꯛ ꯈꯪꯂꯦ꯫ ꯑꯇꯣꯞꯄ ꯂꯩꯕꯥꯛꯀꯤ ꯅꯤꯡꯊꯧꯅꯤ ꯍꯥꯏꯕ꯫ ꯉꯥꯏꯍꯥꯛ ꯑꯗꯨꯝꯅ ꯂꯩꯔꯝꯂꯒ ꯁꯒꯣꯜ ꯒꯥꯔꯤ ꯇꯣꯡꯗꯨꯅ ꯆꯠꯈ꯭ꯔꯦ꯫ ꯂꯥꯟꯃꯤꯁꯤꯡꯗꯨꯁꯨ ꯃꯇꯨꯡ ꯏꯟꯅꯈ꯭ꯔꯦ꯫ ꯆꯅꯨ ꯌꯥꯝꯅ ꯊꯨꯅ ꯀꯣꯅꯨꯡ ꯆꯪꯗꯨꯅ ꯃꯃꯥ ꯂꯩꯃꯔꯦꯝꯕꯤꯒꯤ ꯃꯅꯥꯛꯇ ꯆꯪꯁꯤꯟꯗꯨꯅ ꯍꯪꯉꯤ, "ꯊꯪꯅꯕ ꯂꯩꯕꯥꯛꯀꯤ ꯅꯤꯡꯊꯧꯅ ꯀꯔꯤ ꯃꯔꯝꯒꯤ ꯈꯣꯡꯗꯣꯏ ꯍꯨꯜꯂꯛꯄꯅꯣ ꯏꯃꯥ?" ꯃꯃꯥꯅ ꯃꯀꯣꯛꯇ ꯅꯥꯟꯊꯕꯤꯗꯨꯅ ꯍꯥꯏꯔꯛꯏ, "ꯏꯆꯥ ꯅꯆꯥ ꯄꯤꯅꯁꯤ, ꯏꯆꯥꯕꯨ ꯏꯃꯧ ꯑꯣꯏꯖꯔꯒꯦ ꯍꯥꯏꯕ ꯂꯥꯛꯂꯤꯕꯅꯤꯅꯦ꯫" "ꯀꯔꯤ ꯍꯥꯏꯕ? ꯄꯥꯕꯨꯡꯅꯕꯨ ꯀꯔꯤ ꯍꯥꯏꯅ ꯄꯥꯎꯈꯨꯝꯈꯤꯕꯒꯦ ꯏꯃꯥ?" "ꯏꯆꯥꯅꯨꯄꯤꯒꯤ ꯋꯥ ꯇꯥꯈꯤꯅꯤ ꯍꯥꯏꯗꯅ ꯄꯥꯎꯈꯨꯝꯈꯤꯕꯅꯤ꯫" ꯋꯥꯍꯩꯗꯨ ꯇꯥꯕꯗ ꯆꯅꯨ ꯁꯣꯔ ꯈꯔ ꯍꯣꯟꯗꯣꯔꯛꯏ꯫ ꯁꯣꯝꯗꯅ ꯅꯤꯡꯊꯧꯗꯨ ꯃꯆꯥꯅꯨꯄꯤꯅ ꯂꯦꯝꯂꯩ ꯄꯨꯔꯛꯏ ꯍꯥꯏꯕ ꯇꯥꯔꯦ꯫ ꯄꯥꯠꯇ ꯂꯦꯝꯂꯩ ꯐꯥꯕ ꯀꯥ ꯍꯦꯟꯅ ꯅꯨꯡꯉꯥꯏꯕ ꯏꯃꯨꯡ ꯑꯣꯏꯔꯣꯏ ꯈꯪꯉꯤ, ꯑꯗꯨꯒ ꯏꯆꯝ ꯆꯝꯕ ꯃꯤ ꯑꯃꯗꯒꯤ ꯃꯆꯥꯅ ꯉꯥ ꯄꯨꯔꯛꯂꯣꯏ ꯍꯥꯏꯕꯁꯨ ꯈꯪꯉꯤ꯫ ꯊꯪꯅꯕ ꯈꯨꯜꯒꯤ ꯅꯤꯡꯊꯧꯅ ꯍꯥꯏꯕꯁꯨ ꯏꯖꯠ ꯌꯦꯡꯂꯒ ꯌꯥꯗꯕ ꯌꯥꯗꯕꯒꯤ ꯐꯤꯕꯝ ꯑꯃ ꯎꯕ ꯐꯪꯉꯤ꯫ ꯍꯦꯛ ꯌꯥꯗꯕꯗ ꯂꯩꯕꯥꯛ ꯑꯅꯤꯒꯤ ꯃꯔꯤ ꯇꯠꯅꯕꯗ ꯅꯠꯇꯅ ꯏꯖꯠ ꯉꯥꯛꯇꯦ ꯍꯥꯏꯗꯨꯅ ꯂꯥꯟ ꯇꯧꯕ ꯐꯥꯎꯕ ꯌꯥꯔꯤꯕꯅꯤ꯫ ꯑꯆꯧꯕ ꯂꯩꯕꯥꯛꯅꯤ, ꯇꯧꯒꯦꯗ ꯉꯝꯃꯤ꯫ ꯂꯥꯟ ꯍꯦꯛ ꯇꯧꯕꯗ ꯃꯥꯒꯤ ꯄ꯭ꯔꯖꯥꯁꯤꯡꯅ ꯋꯥꯒꯗꯧꯔꯤꯕꯅꯤ, ꯑꯗꯨꯒ ꯑꯃꯨꯛꯁꯨ ꯃꯆꯥꯅꯨꯄꯤꯒꯤ ꯑꯄꯥꯝꯕ ꯅꯨꯡꯁꯤꯕ ꯂꯩꯔꯦ ꯍꯥꯏꯕꯁꯦ ꯃꯄꯥ ꯅꯤꯡꯊꯧꯅ ꯈꯪꯂꯕꯅꯤ꯫ ꯃꯊꯥ ꯁꯥꯅ ꯃꯥꯒꯤ ꯐꯝꯐꯝꯗꯨꯗ ꯅꯤꯡꯊꯧꯗꯨ ꯃꯃꯤꯠ ꯎꯏꯁꯤꯜꯂꯒ ꯐꯝꯃꯤ꯫ ꯁꯣꯝꯗꯅ ꯈꯥꯕꯒꯤ ꯃꯅꯥꯛꯇ ꯃꯅꯥꯏ ꯑꯃ ꯆꯪꯁꯤꯜꯂꯛꯇꯨꯅ ꯃꯀꯣꯛ ꯈꯔ ꯅꯣꯟꯊꯔꯞ ꯇꯧꯅ, "ꯂꯨꯆꯤꯡꯕ, ꯊꯥꯈꯤꯕ ꯑꯉꯥꯡꯗꯨ ꯌꯧꯖꯔꯛꯂꯦ꯫" ꯃꯤ ꯊꯥꯗꯨꯅ ꯁꯂꯥꯏꯒꯤ ꯃꯔꯝꯗ ꯈꯪꯅꯤꯡꯃꯟꯗꯨꯅ ꯍꯪꯂꯨꯕꯅꯤ꯫ ꯃꯤ ꯑꯗꯨꯅ ꯃꯈꯥ ꯇꯥꯅ ꯍꯥꯏꯔꯛꯏ, "ꯂꯨꯆꯤꯡꯕ, ꯄꯥꯔꯤ ꯑꯗꯨꯗꯤ ꯑꯆꯝꯕ ꯅꯠꯇꯦ꯫ ꯁꯥꯗ ꯂꯥꯟꯗ ꯂꯝꯕꯥ ꯂꯩꯇꯕ ꯏꯄꯥ ꯆꯤꯡꯂꯦꯟ ꯂꯥꯛꯄꯒꯤ ꯃꯄꯥꯔꯤꯅꯤ꯫" "ꯀꯔꯤ? ꯆꯤꯡꯂꯦꯟ ꯂꯥꯛꯄꯒꯤ ꯃꯄꯥꯔꯤ? ꯃꯤꯀꯤ ꯊꯤ꯫ ꯃꯄꯥꯒꯨꯝꯅ ꯂꯥꯟꯐꯝꯗ ꯊꯋꯥꯏ ꯊꯥꯅꯤ ꯀꯤꯕꯅ ꯃꯃꯥꯒꯤ ꯃꯔꯨꯝꯗ ꯂꯣꯠꯈ꯭ꯔꯦꯅꯦ꯫" ꯁꯂꯥꯏꯒꯤ ꯃꯄꯥ ꯂꯩꯕꯥꯛ ꯑꯁꯤꯒꯤ ꯂꯥꯟꯃꯤꯒꯤ ꯂꯨꯆꯤꯡꯕ ꯑꯣꯏꯔꯝꯃꯤ꯫ ꯃꯊꯧꯅꯥ ꯃꯔꯤꯡꯖꯦꯟꯗ ꯊꯪꯅꯕ ꯂꯩꯕꯥꯛꯀꯤ ꯂꯥꯟꯃꯤꯁꯤꯡꯅ ꯀꯤꯕ ꯐꯥꯎꯔꯤꯕꯅꯤ꯫ ꯑꯗꯨꯕꯨ ꯂꯥꯏꯕꯛ ꯊꯤꯕꯅ ꯂꯩꯔꯣꯜ ꯂꯨꯞ ꯀꯧꯕ ꯌꯥꯝꯅ ꯈꯨꯀꯟ ꯄꯥꯡꯒꯟꯕ ꯂꯩꯕꯥꯛ ꯑꯃꯒ ꯂꯥꯟ ꯁꯣꯛꯅꯕꯗ ꯄꯨꯝꯂꯦꯟꯄꯥꯠ ꯂꯩꯕꯥꯛ ꯑꯁꯤꯒꯤ ꯂꯥꯟꯃꯤꯅ ꯈꯔ ꯁꯣꯟꯈꯤꯕꯅ ꯂꯥꯟꯃꯤ ꯑꯌꯥꯝꯕꯒꯤ ꯃꯍꯨꯠ ꯁꯤꯟꯗꯨꯅ ꯌꯥꯝꯅ ꯆꯍꯤ ꯅꯧꯅ ꯃꯊ꯭ꯋꯥꯏ ꯊꯥꯈꯤꯕꯅꯤ꯫ ꯃꯗꯨꯗꯒꯤ ꯃꯥꯒꯤ ꯅꯨꯄꯤꯅ ꯃꯄꯨꯔꯣꯏꯕ ꯂꯩꯇꯕꯗ ꯊꯃꯣꯏ ꯀꯥꯏꯗꯨꯅ ꯃꯆꯥꯕꯨ ꯏꯍꯤꯡ ꯅꯥꯍꯤꯡ ꯇꯥꯕ ꯊꯕꯛ ꯇꯧꯍꯜꯂꯣꯏ ꯍꯥꯏꯗꯨꯅ ꯃꯆꯥꯕꯨ ꯂꯣꯠꯁꯤꯟꯗꯨꯅ ꯊꯝꯈꯤꯕꯅꯤ꯫ ꯑꯀꯟꯕ ꯋꯥꯍꯩ ꯀꯌꯥ ꯍꯥꯏꯗꯨꯅ ꯃꯆꯥꯕꯨ ꯆꯦꯠꯅ ꯐꯥꯖꯤꯟꯈꯤꯕꯅꯤ꯫ ꯈꯨꯜꯁꯨ ꯍꯣꯡꯂꯒ ꯂꯥꯛꯈꯤ꯫ ꯑꯗꯨꯅ ꯃꯌꯥꯝꯅ ꯂꯨꯈ꯭ꯔꯥ ꯃꯆꯥꯅꯤ, ꯃꯄꯥ ꯀꯅꯥꯅꯣ ꯅꯣꯡꯃꯇ ꯊꯤꯗꯦ꯫ ꯀꯔꯤꯒꯤꯁꯨ ꯊꯤꯔꯨꯒꯅꯤ, ꯅꯣꯡꯃꯒꯤ ꯆꯔꯥ ꯇꯥꯅꯕ ꯍꯣꯠꯅꯗꯨꯅ ꯍꯤꯡꯖꯕꯅꯤ ꯃꯐꯝꯁꯤꯒꯤ ꯄ꯭ꯔꯖꯥꯁꯤꯡꯁꯤ꯫ ꯆꯤꯡꯂꯦꯟ ꯂꯥꯛꯄꯒꯤ ꯃꯤꯡ ꯇꯥꯕꯅꯤ, ꯃꯁꯛ ꯈꯪꯕ ꯅꯠꯇꯦ, ꯑꯗꯨꯕꯨ ꯀꯣꯅꯨꯡꯗ ꯂꯩꯕ ꯃꯤꯑꯣꯏꯁꯤꯡꯅꯗꯤ ꯆꯤꯡꯂꯦꯟ ꯂꯥꯛꯄ ꯑꯣꯏꯅ ꯈꯪꯏ꯫ ꯃꯃꯥꯒꯤ ꯋꯥꯍꯩꯅ ꯊꯤꯡꯂꯕꯁꯨ ꯅꯨꯡꯗ ꯆꯦꯜꯂꯤꯕ ꯏ ꯑꯗꯨꯗꯤ ꯃꯄꯥꯒꯤ ꯇꯪꯈꯥꯏ ꯑꯃ ꯌꯥꯎꯔꯤꯕꯅꯤ꯫ ꯇꯣꯞꯄꯅ ꯀꯩꯗꯧꯉꯩꯗ ꯀꯩ ꯄꯣꯛꯂꯣꯏ꯫ ꯑꯁꯨꯝꯅ ꯅꯨꯃꯤꯗꯥꯡꯒꯤ ꯃꯇꯝ ꯌꯧꯁꯤꯜꯂꯛꯂꯦ꯫ ꯁꯂꯥꯏꯁꯨ ꯄꯥꯈꯪ ꯂꯩꯁꯥ ꯄꯨꯟꯕ ꯃꯐꯝꯗ ꯂꯥꯛꯏ꯫ ꯃꯉꯥꯎ ꯊꯤꯕꯤ ꯅꯨꯄꯤꯗꯨꯁꯨ ꯅꯨꯄꯥꯗꯨꯕꯨ ꯂꯥꯛꯄ꯭ꯔꯥ ꯍꯥꯏꯅ ꯆꯦꯞꯊ ꯆꯦꯞꯊ ꯌꯦꯡꯕꯗ ꯋꯥꯔꯛꯂꯕꯅꯤ꯫ ꯁꯨꯝ ꯌꯦꯡꯂꯝꯕꯗꯒꯤ ꯂꯥꯞꯅ ꯁꯂꯥꯏꯅ ꯂꯥꯛꯄꯗꯨ ꯎꯔꯦ꯫ ꯆꯅꯨ ꯃꯥꯏꯊꯣꯡꯗ ꯃꯣꯃꯣꯟ ꯇꯧꯏ꯫ ꯁꯨꯝ ꯂꯩꯔꯝꯕꯗꯒꯤ ꯁꯂꯥꯏꯒꯤ ꯅꯥꯛꯇ ꯆꯪꯁꯤꯜꯂꯤ꯫ ꯁꯂꯥꯏ ꯉꯁꯤꯗꯤ ꯌꯥꯝꯅ ꯃꯁꯥ ꯅꯥꯜꯂꯤ, ꯐꯤꯖꯣꯜꯁꯨ ꯄꯨꯔꯥ ꯍꯣꯡꯂꯦ꯫ ꯆꯅꯨ ꯃꯅꯥꯛ ꯌꯧꯕꯒ ꯁꯂꯥꯏ ꯃꯀꯣꯛ ꯅꯣꯟꯊꯗꯨꯅ ꯈꯨꯔꯨꯝꯃꯤ꯫ "ꯏꯕꯨꯡ ꯌꯧꯕꯤꯔꯦꯗꯅ, ꯇꯧꯍꯩꯗꯦ ꯅꯆꯟꯗ, ꯀꯣꯛꯊꯣꯟ ꯍꯥꯏꯒꯠꯄꯤꯌꯨ꯫" ꯁꯂꯥꯏ ꯍꯧꯒꯠꯇꯨꯅ ꯆꯅꯨꯗ ꯌꯦꯡꯉꯤ꯫ ꯌꯦꯡꯕꯒꯤ ꯃꯤꯠꯐꯝꯁꯨ ꯍꯣꯡꯅꯤꯡꯗꯦ, ꯑꯃꯨꯛꯁꯨ ꯅꯨꯡꯁꯤ ꯍꯥꯏꯕ ꯑꯃ ꯌꯥꯎꯔꯕꯅꯤ꯫ ꯁꯃꯥꯖꯀꯤ ꯆꯠꯅꯕꯤ ꯀꯤꯕꯅ ꯂꯣꯠꯁꯤꯟꯗꯨꯅ ꯊꯝꯕꯅꯤ꯫ ꯁꯂꯥꯏ ꯆꯅꯨꯗ ꯃꯨꯟꯅ ꯌꯦꯡꯉꯤ꯫ ꯏꯪꯅ ꯊꯥꯖꯒꯨꯝ ꯅꯤꯡꯊꯤꯕꯤ ꯃꯥꯏꯊꯣꯡꯗ ꯈꯨꯠꯁꯦꯝꯒꯤ ꯂꯩꯇꯦꯡ ꯑꯃꯃꯨꯛ ꯍꯥꯞꯆꯤꯟꯕꯗꯨꯗꯗꯤ ꯑꯎꯕ ꯈꯨꯗꯤꯡꯃꯛ ꯉꯥꯎꯍꯜꯂꯒꯦ ꯍꯥꯏꯅ ꯊꯧꯔꯥꯡꯂꯤꯕ꯭ꯔꯥ? ꯅꯨꯄꯥ ꯅꯨꯄꯤ ꯑꯅꯤꯃꯛ ꯊꯃꯣꯏ ꯏꯔꯥꯡ ꯍꯧꯅ ꯆꯪꯃꯤꯟꯅꯔꯛꯏ꯫ ꯉꯁꯥꯏꯗꯒꯤ ꯇꯧꯔꯤꯕꯗꯨ ꯃꯕꯨꯛ ꯐꯠꯇꯕ ꯈꯥꯕꯅ ꯈꯨꯗꯨꯝ ꯁꯤꯟꯗꯨꯅ ꯃꯃꯤꯠ ꯈꯥꯅ ꯌꯦꯡꯂꯤꯕꯅꯤ꯫ ꯆꯅꯨ ꯍꯦꯟꯕꯤꯁꯨ ꯃꯥꯒꯤ ꯐꯝꯐꯝ ꯑꯗꯨꯗ ꯐꯝꯈ꯭ꯔꯦ, ꯑꯗꯨꯕꯨ ꯃꯤꯠꯌꯦꯡꯗꯤ ꯁꯂꯥꯏꯗꯅꯤ꯫ ꯁꯂꯥꯏꯅ ꯃꯇꯣꯝꯇ ꯈꯜꯂꯤ, "ꯃꯥꯅ ꯑꯋꯥꯡꯕꯗ, ꯑꯩꯅ ꯑꯅꯦꯝꯕꯗ꯫ ꯈꯦꯠꯅꯃꯟꯈ꯭ꯔꯦ꯫" ꯁꯂꯥꯏꯅ ꯏꯊꯥ ꯊꯥꯖꯗꯅ ꯂꯥꯛꯄꯗꯨ ꯅꯤꯡꯊꯤꯅꯁꯨ ꯎꯔꯦ, ꯑꯉꯛꯄ ꯐꯥꯎꯏ꯫ ꯑꯁꯨꯝꯅ ꯑꯃꯨꯛꯇ ꯐꯥꯎꯕ ꯂꯥꯛꯇꯕꯅꯤ, ꯉꯁꯤ ꯂꯥꯛꯄꯗꯨꯗ ꯅꯤꯡꯊꯤ ꯉꯛꯄ ꯐꯥꯎꯏ꯫ ꯁꯂꯥꯏꯅ ꯐꯝꯂꯤꯕꯗꯨꯒꯤ ꯅꯥꯀꯟꯗ ꯅꯤꯡꯊꯤꯅ ꯐꯝꯊꯔꯒ, "ꯀꯩꯅꯣ, ꯉꯁꯤꯁꯤꯕꯨ ꯄꯥꯈꯪ ꯃꯥꯟꯕ ꯑꯃ ꯌꯥꯎꯔꯝꯃꯤꯗ?" "ꯅꯅꯝꯃ ꯌꯦꯡꯒꯤ ꯂꯥꯏꯅꯤ꯫" ꯋꯥꯍꯩꯗꯨꯗ ꯅꯤꯡꯊꯤ ꯅꯣꯛꯂꯝꯕꯗꯨ ꯐꯠ ꯍꯟꯖꯤꯜꯂꯒ, "ꯑꯦ, ꯀꯅꯥ ꯑꯣꯏꯗꯣꯏꯅꯣ ꯍꯥꯏꯁꯦ?" ꯋꯥꯈꯜ ꯈꯤꯇꯪ ꯂꯨꯝꯊꯅ ꯍꯥꯏꯔꯛꯄꯅꯤ꯫ ꯁꯂꯥꯏ ꯆꯅꯨꯗ ꯍꯥꯏꯔꯞ ꯌꯦꯡꯉꯤ, ꯑꯗꯨꯒ ꯑꯃꯨꯛ ꯐꯠ ꯑꯣꯟꯊꯣꯛꯈ꯭ꯔꯦ꯫ ꯆꯅꯨꯗꯤ ꯉꯁꯥꯏꯗꯒꯤ ꯁꯂꯥꯏꯗ ꯁꯨꯝ ꯌꯦꯡꯂꯝꯕꯅꯤ꯫ ꯅꯨꯄꯤ ꯑꯃ ꯁꯂꯥꯏꯒꯤ ꯅꯥꯛꯇ ꯐꯝꯈꯤꯕꯗꯨꯗ ꯈꯝꯕꯜꯕꯣꯏ ꯀꯔꯤꯕꯣꯏ ꯄꯤꯁꯨꯝ ꯍꯥꯏꯔꯞ ꯁꯨꯛꯂꯤꯕꯅꯤ꯫ ꯉꯁꯥꯏꯗꯒꯤ ꯃꯌꯥꯝꯗꯨ ꯎꯔꯤꯕ ꯈꯥꯕ ꯈꯥꯡꯕ ꯉꯝꯗ꯭ꯔꯗꯨꯅ ꯃꯃꯤꯠ ꯎꯏꯁꯤꯜꯂꯒ ꯈꯨꯗꯨꯝ ꯁꯤꯡꯗꯨꯅ ꯂꯩꯔꯝꯕꯗꯒꯤ ꯃꯃꯤꯠꯇꯨ ꯐꯠ ꯄꯥꯡꯊꯣꯔꯛꯇꯨꯅ ꯐꯨꯛ ꯍꯧꯒꯠꯂꯒ ꯁꯂꯥꯏꯒꯤ ꯅꯥꯛꯇ ꯆꯪꯁꯤꯟꯈ꯭ꯔꯦ꯫ ꯑꯗꯨꯒ ꯁꯂꯥꯏꯕꯨ ꯃꯉꯛ ꯄꯥꯏꯔꯒ ꯆꯤꯡꯈꯠꯂꯒ ꯈꯨꯇꯨꯝ ꯇꯥꯁꯤꯟꯗꯨꯅ ꯁꯂꯥꯏꯒꯤ ꯃꯥꯏꯗ ꯀꯤꯟꯅ ꯊꯤꯜꯂꯤ꯫ ꯁꯂꯥꯏ ꯈꯔ ꯆꯠꯊꯣꯛꯂꯒ ꯇꯥꯏ꯫ ꯃꯇꯧꯗꯨ ꯎꯕꯗ ꯆꯅꯨꯗꯨ ꯐꯨꯛ ꯍꯧꯒꯠꯂꯛꯏ꯫ ꯂꯩꯔꯤꯕ ꯃꯌꯥꯝꯗꯨꯁꯨ ꯐꯨꯛ ꯐꯨꯛ ꯍꯧꯒꯠꯇꯨꯅ ꯆꯞ ꯆꯞ ꯂꯦꯞꯂꯒ ꯌꯦꯡꯗꯨꯅ ꯂꯩ꯫ ꯅꯤꯡꯊꯤꯗꯤ ꯁꯂꯥꯏꯒꯤ ꯅꯥꯛꯇ ꯆꯦꯟꯁꯤꯟꯗꯨꯅ ꯁꯂꯥꯏꯕꯨ ꯍꯧꯒꯠꯂꯤ꯫ ꯈꯥꯕ ꯇꯥꯔꯒ ꯂꯩꯔꯤꯕ ꯁꯂꯥꯏꯒꯤ ꯅꯥꯛꯇ ꯆꯪꯁꯤꯟꯗꯨꯅ ꯃꯈꯣꯡꯅ ꯑꯃꯨꯛ ꯀꯥꯎꯁꯤꯜꯂꯤ꯫ ꯆꯅꯨ ꯈꯥꯕꯗ ꯂꯥꯎꯔꯛꯏ, "ꯍꯦ ꯃꯟꯇ꯭ꯔꯤ ꯄꯥꯔꯤ, ꯑꯩꯒꯤ ꯃꯥꯡꯗ ꯑꯩꯒꯤ ꯄ꯭ꯔꯖꯥ ꯐꯨꯕꯒꯤ ꯅꯪꯒꯤ ꯀꯔꯤ ꯅꯇꯤꯛ ꯂꯩ?" ꯈꯥꯕ ꯋꯥ ꯑꯝꯇ ꯉꯥꯡꯗꯦ꯫ ꯅꯤꯡꯊꯤꯅ ꯀꯞꯂꯒ, "ꯇꯥꯆꯧ, ꯍꯧꯒꯠꯂꯣ꯫ ꯃꯌꯥꯝ, ꯑꯩꯒꯤ ꯏꯕꯨꯡꯕꯨ ꯑꯃꯨꯛꯇ ꯀꯟꯕꯤꯌꯨ꯫ ꯏꯕꯨꯡꯁꯦ ꯑꯃꯨꯛꯇ ꯀꯟꯕꯤꯌꯨ꯫ ꯃꯆꯥ ꯏꯕꯦꯝꯃ, ꯑꯩꯒꯤ ꯏꯕꯨꯡꯕꯨ ꯑꯃꯨꯛꯇ ꯀꯟꯕꯤꯌꯨ꯫" ꯃꯁꯥ ꯃꯎ ꯐꯕ ꯈꯥꯕꯅ ꯑꯁꯥꯎꯕ ꯄꯨꯝꯕ ꯐꯨꯗꯣꯛꯇꯨꯅ ꯊꯥꯔꯛꯄ ꯈꯨꯠꯊꯥꯅꯤ꯫ ꯆꯅꯨꯗꯨ ꯋꯥ ꯉꯥꯡꯗꯦ꯫ ꯅꯤꯡꯊꯤꯅ ꯇꯧꯔꯤꯕꯗꯨ ꯎꯔꯒ ꯁꯂꯥꯏꯒꯤ ꯅꯥꯛꯇ ꯆꯪꯁꯤꯟꯕꯁꯨ ꯉꯝꯗ꯭ꯔꯦ꯫ ꯊꯃꯣꯏ ꯁꯣꯛꯂꯦ, ꯋꯥꯗꯤ ꯉꯥꯡꯗ ꯃꯤꯠꯂꯨꯗꯒꯤ ꯄꯤꯔꯥꯡꯗꯤ ꯏꯍꯧꯔꯦ꯫ ꯈꯨꯟꯖꯥ ꯈꯔ ꯇꯧꯗꯨꯅ ꯁꯂꯥꯏꯗꯨ ꯄꯨꯈ꯭ꯔꯦ꯫ ꯆꯅꯨꯒꯤ ꯑꯃꯗꯤ ꯈꯥꯕꯒꯤ ꯃꯅꯥꯏꯁꯤꯡꯗꯨꯁꯨ ꯇꯨꯃꯤꯟ ꯇꯨꯃꯤꯟ ꯂꯩ꯫ ꯆꯅꯨ ꯋꯥ ꯑꯃꯈꯛ ꯍꯥꯏꯔꯝꯃꯤ꯫ "ꯈꯥꯕ, ꯍꯌꯦꯡ ꯌꯦꯟꯗꯥ ꯑꯉꯟꯕꯗ ꯅꯁꯥ ꯅꯔꯥꯜ ꯌꯥꯅ ꯀꯣꯅꯨꯡꯗ ꯂꯥꯛꯀꯗꯕꯅꯤ꯫" ꯑꯁꯤ ꯍꯥꯏꯔꯝꯂꯒ ꯆꯅꯨꯗꯨ ꯆꯠꯈ꯭ꯔꯦ꯫ ꯈꯥꯕꯁꯨ ꯃꯃꯤꯠꯇꯨ ꯏ ꯀꯥꯅ ꯌꯦꯡꯂꯒ ꯂꯩꯍꯧꯏ꯫ ꯈꯨꯗꯨꯝ ꯆꯦꯖꯦꯠ ꯇꯥꯁꯤꯜꯂꯒ ꯃꯍꯥꯛ ꯑꯗꯨꯃꯛ ꯂꯩꯍꯧꯏ꯫ ꯄꯥꯎ ꯄꯨꯝꯅꯃꯛ ꯅꯤꯡꯊꯧꯁꯨ ꯇꯥꯔꯦ, ꯀꯔꯤꯕꯨ ꯊꯣꯛꯂꯤꯒꯕ ꯈꯜꯂꯤ꯫ ꯅꯣꯡꯉꯥꯟꯕꯒ ꯈꯥꯕ ꯀꯣꯅꯨꯡ ꯀꯥꯔꯦ, ꯆꯅꯨꯁꯨ ꯀꯣꯅꯨꯡꯗ ꯂꯩ꯫ ꯈꯥꯕꯒꯤ ꯃꯄꯥꯟ ꯍꯥꯏꯖꯕꯗꯒꯤ ꯑꯍꯦꯟꯕ ꯗꯟꯗꯤ ꯄꯤꯗ꯭ꯔꯦ꯫ ꯈꯣꯝꯕꯅ, "ꯏꯅꯤꯡꯊꯧ, ꯅꯨꯄꯥ ꯃꯆꯥꯗꯨꯁꯨ ꯌꯦꯡꯖꯔꯨꯔꯦ꯫ ꯂꯥꯜꯂꯦ ꯍꯥꯏꯕ ꯍꯥꯏꯖꯔꯒꯦ꯫ ꯑꯩꯒꯤ ꯏꯆꯥ ꯑꯉꯥꯎꯕꯅ ꯁꯣꯏꯕꯅꯤ꯫ ꯅꯆꯥꯅꯤ ꯈꯟꯅ ꯑꯃꯨꯛꯇꯗꯤ ꯉꯥꯛꯄꯤꯌꯨ꯫" ꯁꯂꯥꯏꯁꯨ ꯀꯟꯅ ꯁꯣꯛꯄ ꯑꯣꯏꯗꯕꯗꯨꯗ ꯈꯣꯝꯕꯒꯤ ꯃꯥꯏ ꯌꯦꯡꯂꯒ ꯅꯤꯡꯊꯧꯅ ꯉꯥꯛꯄꯤꯔꯤ꯫ ꯑꯗꯨꯕꯨ ꯃꯥꯒꯤ ꯑꯅꯝ ꯀꯟꯕꯤ ꯃꯆꯥꯁꯤꯅ ꯂꯦꯝꯗꯤ ꯇꯣꯛꯂꯣꯏ ꯍꯥꯏꯕ ꯈꯪꯏ꯫ ꯍꯥꯏꯕꯒ ꯇꯧꯕꯒ ꯆꯅꯨꯗꯨ ꯃꯄꯥꯟ ꯂꯧꯕ ꯐꯤꯔꯦꯞꯇ ꯋꯥꯗꯤ ꯉꯥꯡꯗꯦ, ꯑꯗꯨꯕꯨ ꯊꯃꯣꯏꯗꯗꯤ ꯌꯦꯛꯈ꯭ꯔꯕꯅꯤ꯫ ꯅꯤꯡꯊꯧꯒꯤ ꯋꯥ ꯇꯥꯕꯗꯒꯤ ꯈꯥꯕ ꯊꯃꯣꯏꯗ ꯎꯁꯤꯠꯇꯕ ꯃꯤꯅꯣꯛ ꯑꯃ ꯅꯣꯛꯏ꯫ ꯁꯂꯥꯏꯒꯤ ꯃꯌꯨꯝꯗ ꯃꯄꯥꯅ ꯆꯠꯂꯨꯔꯕꯅꯤ, ꯃꯥꯗꯤ ꯌꯥꯎꯗꯦ꯫ ꯅꯤꯡꯊꯧꯅ ꯉꯥꯛꯄꯤꯕꯒꯤꯗꯃꯛ ꯃꯄꯥꯅ ꯅꯤꯡꯊꯧꯗ ꯊꯥꯒꯠ ꯋꯥꯍꯩ ꯀꯌꯥ ꯍꯥꯏꯕꯗꯨ ꯇꯥꯗꯨꯅ ꯂꯩ꯫ ꯇꯥꯟꯖꯥꯗꯨꯗ ꯂꯩꯕꯥꯛꯁꯤꯒꯤ ꯂꯥꯏꯁꯪ ꯁꯦꯟꯅꯕ ꯅꯨꯄꯥ ꯑꯗꯨꯒꯤ ꯃꯅꯥꯏ ꯑꯃ ꯂꯥꯛꯇꯨꯅ ꯅꯤꯡꯊꯧꯗ ꯃꯀꯣꯛ ꯅꯣꯟꯅ ꯍꯥꯏꯔꯔꯦ, "ꯏꯅꯤꯡꯊꯧ, ꯏꯃꯥ ꯂꯥꯏꯔꯦꯝꯕꯤꯗ ꯅꯥꯎꯀꯣꯟꯕ ꯋꯥꯠꯄ, ꯍꯥꯏꯕꯗꯤ ꯄꯂꯦꯝ ꯋꯥꯠꯄ ꯅꯠꯇ꯭ꯔꯒ ꯄꯟꯊꯧ ꯋꯥꯠꯄ ꯄꯥꯔꯤ ꯑꯃꯒꯤ ꯏꯈꯦꯡ ꯀꯠꯂꯨ ꯍꯥꯏꯅ ꯇꯥꯛꯄꯤꯔꯛꯏ꯫" ꯋꯥꯍꯩꯗꯨ ꯇꯥꯕꯗ ꯅꯤꯡꯊꯧꯗꯨ ꯉꯛꯄꯅ ꯂꯣꯏꯔꯦ꯫ ꯃꯥꯒꯤ ꯏꯃꯥ ꯂꯥꯏꯔꯦꯝꯕꯤꯅ ꯄꯤꯌꯨ ꯍꯥꯏꯕꯗ ꯉꯁꯤ ꯐꯥꯎꯕ ꯑꯗꯨꯒꯨꯝꯕ ꯑꯃꯠꯇ ꯍꯥꯏꯗ꯭ꯔꯤ꯫ ꯃꯇꯝ ꯌꯧꯔꯛꯂꯦ ꯈꯟ ꯋꯥ ꯑꯝꯇ ꯉꯥꯡꯗꯦ꯫ ꯈꯥꯕꯗꯤ ꯋꯥꯍꯩꯗꯨ ꯇꯥꯔꯒ ꯁꯂꯥꯏꯕꯨ ꯃꯃꯤꯠꯇ ꯎꯔꯛꯏ꯫ ꯐꯠꯇꯕꯅ ꯌꯣꯝꯂꯕ ꯃꯤꯅꯣꯛ ꯑꯃ ꯇꯝꯂꯛꯏ꯫ ꯄꯥꯎꯗꯨ ꯈꯨꯗꯛꯇ ꯀꯣꯅꯨꯡ ꯁꯤꯟꯕ ꯊꯨꯡꯈꯤ, ꯃꯌꯥꯝ ꯄꯨꯝꯕꯁꯨ ꯉꯛꯅꯔꯦ꯫ ꯈꯥꯕꯒꯤ ꯃꯄꯥ ꯃꯆꯥꯁꯨ ꯀꯣꯅꯨꯡꯗꯒꯤ ꯊꯣꯔꯛꯂꯦ꯫ ꯈꯥꯕ ꯃꯅꯥꯏ ꯈꯔꯒ ꯊꯣꯔꯛꯄꯗ ꯆꯅꯨꯒ ꯃꯅꯥꯏ ꯅꯨꯄꯤ ꯈꯔꯒ ꯂꯩꯀꯣꯜꯗ ꯂꯩꯔꯝꯃꯤ꯫ ꯃꯣꯏꯒꯤ ꯃꯅꯥꯛ ꯌꯧꯕꯗ ꯈꯥꯕꯅ ꯃꯀꯣꯛ ꯍꯥꯏꯔꯞ ꯅꯣꯟꯊꯗꯨꯅ, "ꯃꯆꯥ ꯏꯕꯦꯝꯃ, ꯍꯟꯗꯛꯀꯤ ꯏꯃꯥ ꯂꯥꯏꯔꯦꯝꯕꯤꯒꯤ ꯃꯕꯨꯛ ꯄꯦꯜꯍꯟꯕꯗꯤ ꯂꯨꯈ꯭ꯔꯥ ꯃꯆꯥ ꯑꯗꯨꯅ ꯇꯥꯔꯦ꯫" ꯆꯅꯨ ꯃꯥꯒꯤ ꯅꯥꯀꯟꯗ ꯌꯦꯞꯂꯤꯕ ꯊꯥꯡꯁꯥꯡ ꯑꯗꯨ ꯍꯥꯏꯔꯞ ꯁꯦꯝꯃꯒ, "ꯃꯟꯇ꯭ꯔꯤ ꯄꯥꯔꯤ ꯈꯥꯕ, ꯅꯪꯒꯤꯁꯨ ꯄꯂꯦꯝ ꯂꯩꯇ꯭ꯔꯦ ꯅꯤꯡꯁꯤꯡꯕ ꯐꯩ꯫" ꯑꯁꯤ ꯍꯥꯏꯔꯝꯂꯒ ꯆꯠꯈ꯭ꯔꯦ꯫ ꯈꯥꯕ ꯈꯣꯏꯁꯥꯎꯅꯅ ꯌꯦꯡꯂꯒ ꯂꯩꯍꯧꯏ꯫ ꯅꯨꯡꯊꯤꯜ ꯋꯥꯏꯗꯨ ꯅꯤꯡꯊꯧꯅ ꯍꯥꯏꯗꯨꯅ ꯃꯅꯥꯏ ꯃꯁꯦꯟ ꯈꯔꯒ ꯁꯂꯥꯏꯒꯤ ꯌꯨꯝꯗ ꯂꯥꯛꯏ꯫ ꯆꯅꯨꯁꯨ ꯌꯥꯎꯒꯦ ꯍꯥꯏꯅ ꯌꯥꯎꯔꯛꯂꯤ꯫ ꯁꯂꯥꯏꯒꯤ ꯌꯨꯝ ꯌꯧꯕꯗ ꯃꯃꯥꯗꯨ ꯅꯣꯂꯨꯛꯅ ꯊꯧꯒꯜ ꯀꯌꯥ ꯇꯧꯔꯛꯏ꯫ ꯁꯂꯥꯏꯁꯨ ꯀꯥ ꯍꯦꯟꯅ ꯁꯣꯛꯇꯕꯅ ꯁꯣꯟꯕꯗꯤ ꯑꯣꯏꯗ꯭ꯔꯤ, ꯅꯤꯡꯊꯤꯁꯨ ꯂꯩꯔꯝꯃꯤ꯫ ꯆꯅꯨꯗꯤ ꯋꯥꯈꯜꯗ ꯅꯨꯡꯉꯥꯏꯐꯝ ꯈꯪꯗ꯭ꯔꯦ, ꯃꯅꯥꯏꯁꯤꯡꯒ ꯃꯄꯥꯟꯗ ꯂꯩꯍꯧꯏ꯫ ꯅꯤꯡꯊꯤꯅ ꯃꯌꯥꯝꯒꯤ ꯆꯥꯅꯅꯕ ꯁꯦꯝꯕ ꯆꯪꯈꯤ, ꯃꯃꯥꯁꯨ ꯅꯤꯡꯊꯤꯒꯤ ꯃꯇꯦꯡ ꯄꯥꯡꯕ ꯆꯪꯈ꯭ꯔꯤ꯫ ꯆꯅꯨ ꯇꯞꯅ ꯋꯥ ꯉꯥꯡꯂꯛꯏ꯫ "ꯏꯕꯨꯡ, ꯅꯆꯟꯕꯨ ꯉꯥꯛꯄꯤꯌꯨ꯫ ꯅꯆꯜꯅ ꯏꯕꯨꯡꯕꯨ ꯆꯩꯅꯥ ꯄꯤꯔꯦ꯫" "ꯃꯆꯥ ꯏꯕꯦꯝꯃ, ꯇꯣꯛꯄꯤꯔꯣ꯫ ꯍꯣꯔꯦꯟ ꯑꯍꯤꯡ ꯑꯊꯦꯡꯕꯗ ꯀꯣꯅꯨꯡꯊꯛꯇ ꯑꯩꯕꯨ ꯉꯥꯏꯕꯤꯔꯝꯃꯨ꯫ ꯅꯅꯥꯏ ꯁꯣꯏꯗꯅ ꯂꯥꯛꯆꯒꯦ꯫ ꯄꯥꯏ ꯃꯅꯨꯡꯒꯤ ꯋꯥ ꯄꯥꯎꯗꯝꯂꯁꯤ꯫" "ꯂꯥꯏꯕꯛ ꯆꯥꯎꯕꯤ ꯅꯤꯉꯣꯜ ꯑꯣꯏꯕꯅ ꯀꯔꯤꯕꯨ ꯍꯥꯏꯔꯁꯤꯒꯦ?" ꯑꯅꯤꯗꯨ ꯃꯈꯥ ꯇꯥꯅ ꯋꯥ ꯍꯥꯏꯅꯔꯤ꯫ ꯁꯥꯟꯅꯔꯤꯕ ꯋꯥꯔꯤꯗꯨ ꯊꯣꯡꯖꯤꯜ ꯃꯄꯥꯟꯗ ꯂꯩꯕ ꯂꯩꯃꯗꯗꯤ ꯂꯣꯏꯅ ꯇꯥꯍꯧꯔꯤ꯫ ꯆꯅꯨ ꯍꯦꯟꯕꯤ ꯍꯣꯏ ꯆꯠꯈ꯭ꯔꯕ ꯇꯨꯡꯗ ꯅꯤꯡꯊꯤꯕꯤ ꯆꯥꯛꯈꯨꯝꯗ ꯆꯥꯛꯃꯩ ꯊꯥꯒꯠꯂꯤꯉꯩ ꯃꯆꯥꯒꯤ ꯅꯥꯛꯇ ꯆꯪꯁꯤꯟꯗꯨꯅ ꯋꯥ ꯀꯌꯥ ꯍꯥꯏ꯫ "ꯏꯃꯥꯒꯤ ꯏꯕꯨꯡꯉꯣ, ꯂꯨꯈ꯭ꯔꯥꯕꯤ ꯏꯃꯥ ꯏꯆꯥꯅ ꯑꯋꯥꯡꯕ ꯊꯥꯛ ꯂꯥꯝꯂꯣꯏꯁꯤ꯫ ꯏꯃꯥꯒꯤ ꯏꯐꯝꯗꯒꯤꯗꯤ ꯏꯆꯥꯕꯨꯁꯨ ꯃꯥꯡꯈꯤꯒꯗ꯭ꯔꯥ? ꯏꯃꯥ ꯀꯤꯕ ꯐꯥꯎꯏ꯫ ꯏꯆꯥ ꯒ꯭ꯌꯥꯟ ꯇꯥꯎꯀꯣ꯫" ꯁꯂꯥꯏ ꯋꯥ ꯑꯃꯠꯇ ꯉꯥꯡꯈꯤꯗꯦ꯫ ꯉꯁꯤ ꯐꯥꯎꯕ ꯃꯃꯥꯅ ꯍꯥꯏꯕ ꯋꯥ ꯑꯃꯠꯇ ꯍꯤꯛꯇꯣꯛꯈꯤꯗ꯭ꯔꯦ꯫ ꯑꯗꯨꯕꯨ ꯍꯟꯗꯛꯀꯤ ꯃꯇꯥꯡꯁꯤꯗꯤ ꯃꯃꯥꯅ ꯃꯥꯕꯨ ꯐꯥꯖꯤꯟꯕ ꯉꯝꯂꯣꯏꯗꯧꯔꯦ꯫ ꯑꯁꯨꯝꯅ ꯃꯌꯥꯝꯅ ꯇꯨꯝꯅ ꯍꯤꯞꯅꯈ꯭ꯔꯕ ꯇꯨꯡ ꯁꯂꯥꯏ ꯇꯞꯅ ꯍꯧꯒꯠꯂꯛꯇꯨꯅ ꯃꯐꯤ ꯁꯦꯠꯇꯨꯅ ꯃꯄꯥꯟꯗ ꯊꯣꯔꯛꯏ꯫ ꯑꯗꯨꯒ ꯌꯨꯝꯁꯤꯒꯤ ꯑꯣꯏꯅ ꯑꯃꯠꯇ ꯉꯥꯏꯔꯕ ꯅꯨꯡꯁꯤꯅ ꯌꯣꯛꯇꯨꯅ ꯊꯝꯂꯤꯕ ꯁꯒꯣꯜꯗꯨ ꯊꯧꯗꯣꯛꯇꯨꯅ ꯊꯣꯔꯛꯏ꯫ ꯆꯅꯨꯁꯨ ꯃꯅꯥꯏꯁꯤꯡ ꯂꯣꯏꯅ ꯇꯨꯝꯅꯈ꯭ꯔꯦ, ꯑꯗꯨꯕꯨ ꯃꯥꯗꯤ ꯇꯨꯝꯗꯅ ꯆꯥꯎꯅ ꯐꯥꯠꯂꯤꯕ ꯊꯣꯡꯅꯥꯎ ꯑꯗꯨꯒꯤ ꯀꯣꯅꯨꯡꯒꯤ ꯊꯣꯡꯖꯥꯎꯔꯣꯝꯗ ꯑꯗꯨꯃꯛ ꯌꯦꯡꯂꯒ ꯂꯩ꯫ ꯐꯅꯗꯤ ꯀꯨꯏꯔꯦ, ꯑꯗꯨꯕꯨ ꯆꯣꯛꯊꯕ ꯐꯥꯎꯗꯦ꯫ ꯊꯣꯡꯖꯥꯎ ꯃꯄꯥꯜꯗ ꯁꯒꯣꯜ ꯇꯣꯡꯕ ꯅꯨꯄꯥ ꯑꯃ ꯁꯒꯣꯜꯗꯒꯤ ꯀꯨꯝꯊꯗꯨꯅ ꯃꯉꯣꯟꯗ ꯌꯦꯡꯂꯛꯄꯗꯨ ꯎꯔꯦ꯫ ꯌꯦꯡꯕꯗ ꯑꯗꯨꯃꯛ ꯈꯪꯏ, ꯁꯂꯥꯏꯔꯦꯟꯅꯤ꯫ ꯃꯥꯏꯊꯣꯡꯗꯨ ꯃꯣꯃꯣꯟ ꯇꯧꯔꯛꯏ꯫ ꯃꯀꯣꯛꯇꯨ ꯐꯤ ꯑꯃ ꯀꯨꯞꯁꯤꯟꯗꯨꯅ ꯃꯤꯔꯛ ꯅꯥꯔꯛ ꯌꯦꯡꯗꯨꯅ ꯀꯣꯅꯨꯡꯒꯤ ꯊꯣꯡꯖꯥꯎꯔꯣꯝꯗ ꯊꯣꯔꯛꯏ꯫ ꯃꯥꯅ ꯊꯣꯡꯖꯥꯎ ꯂꯥꯟꯊꯣꯔꯛꯄꯗ ꯁꯂꯥꯏꯁꯨ ꯃꯉꯣꯟꯗ ꯌꯦꯡꯗꯨꯅ ꯅꯣꯛꯐꯦꯠ ꯇꯧꯔꯛꯏ꯫ ꯍꯥꯟꯅꯒꯨꯝ ꯃꯀꯣꯛ ꯅꯣꯟꯊꯗꯨꯅ ꯊꯧꯒꯜꯂꯣꯟ ꯎꯠꯂꯨꯗ꯭ꯔꯦ꯫ ꯁꯒꯣꯜꯗꯨ ꯇꯣꯡꯗꯨꯅ ꯏꯃꯥꯒꯤ ꯃꯁꯥꯏꯀꯣꯟ ꯁꯥꯕꯤ ꯁꯥꯅꯧ ꯑꯅꯤꯒꯤ ꯑꯍꯥꯟꯕ ꯎꯅꯕ ꯄꯨꯝꯂꯦꯟ ꯄꯥꯠꯀꯤ ꯇꯣꯔꯕꯥꯟꯗ ꯂꯥꯛꯏ꯫ ꯑꯅꯤꯃꯛ ꯇꯣꯔꯕꯥꯟꯗꯨꯗ ꯐꯝꯂꯒ ꯂꯩ꯫ ꯁꯂꯥꯏ ꯇꯞꯅ ꯋꯥ ꯍꯧꯔꯛꯏ꯫ ꯅꯤꯡꯊꯧꯀꯣꯟꯗ ꯁꯥꯠꯄꯤ ꯏꯃꯥ ꯂꯥꯏꯔꯦꯝꯕꯤꯒꯤ ꯃꯃꯣꯝꯂꯣꯏ, ꯏꯁꯥꯅꯧ ꯍꯥꯏꯅꯕꯨ ꯋꯥꯍꯧꯒꯦ꯫ ꯄꯥꯈꯪ ꯄꯨꯛꯅꯤꯡ ꯅꯨꯡꯉꯣꯟ, ꯏꯁꯥꯅꯧ ꯃꯥꯏꯀꯩ ꯌꯦꯡꯕ ꯀꯣꯔꯧ ꯃꯁꯤꯡ ꯌꯥꯝꯂꯦꯗꯣ꯫ ꯅꯨꯡꯁꯤ ꯌꯥꯋꯥ ꯍꯥꯏ, ꯄꯨꯟꯁꯤ ꯈꯣꯡꯂꯣꯏ ꯑꯣꯏꯕꯗꯤ ꯌꯥꯔꯒꯗ꯭ꯔꯥ ꯍꯥꯏꯌꯨꯗꯣ꯫ ꯅꯤꯡꯉꯣꯜ ꯑꯣꯏꯕꯤ ꯃꯄꯣꯛꯅꯤ, ꯏꯀꯥꯏꯕꯅ ꯂꯩꯇꯦꯡ ꯑꯣꯏꯕꯤꯅꯤ꯫ ꯏꯁꯥꯕꯤꯅ ꯆꯤꯡꯒꯣꯏꯅꯕꯕꯨ ꯅꯅꯥꯏꯅ ꯀꯔꯤꯕꯨ ꯍꯥꯏꯔꯨꯒꯅꯤ? ꯁꯂꯥꯏ ꯇꯞꯅ ꯃꯥꯒꯤ ꯐꯨꯔꯤꯠꯇꯒꯤ ꯇꯈꯦꯜ ꯂꯩ ꯅꯥꯆꯣꯝ ꯑꯃ ꯂꯧꯊꯣꯔꯛꯏ꯫ ꯋꯥꯡꯂꯦꯟ ꯄꯨꯡꯖꯥ ꯀꯌꯥ ꯆꯪ ꯏꯁꯥꯅꯧ ꯅꯪꯒꯤ ꯈꯨꯗꯣꯜ ꯑꯣꯏꯍꯟꯒꯦ ꯈꯟ ꯁꯦꯝꯖꯕ ꯅꯥꯆꯣꯝꯅꯤ꯫ ꯌꯦꯠ ꯊꯪꯕ ꯅꯥꯞꯄꯗ ꯅꯨꯖꯥ ꯃꯒꯨꯟ ꯑꯣꯏꯍꯟꯖꯒꯦ, ꯅꯨꯖꯥꯒꯤ ꯐꯖꯕ ꯃꯄꯨꯡ ꯐꯥꯍꯟꯖꯒꯦ꯫ ꯏꯁꯥꯕꯤꯅ ꯆꯤꯡꯒꯣꯏꯕꯗ ꯅꯅꯥꯏꯅ ꯊꯤꯡꯕꯒꯤ ꯄꯥꯡꯒꯜ ꯂꯩꯖꯗꯦ꯫ ꯑꯁꯤ ꯍꯥꯏꯅꯗꯨꯅ ꯅꯤꯡꯉꯣꯜꯒꯤ ꯌꯦꯠ ꯊꯪꯕ ꯅꯥꯞꯄꯗ ꯇꯈꯦꯜ ꯂꯩ ꯅꯥꯆꯣꯝꯅ ꯇꯥꯡꯖꯐꯝ ꯂꯧꯈ꯭ꯔꯦ꯫ ꯉꯁꯤ ꯑꯍꯤꯡ ꯄꯨꯝꯂꯦꯟ ꯄꯥꯠꯀꯤ ꯇꯣꯔꯕꯥꯟꯗꯨꯗ ꯄꯥꯈꯪ ꯂꯩꯁꯥ ꯑꯅꯤꯅ ꯅꯨꯡꯁꯤ ꯆꯤꯡꯒꯣꯏꯅꯕꯗꯨ ꯎꯕꯗ ꯏꯔꯥꯡ ꯍꯧꯅ ꯁꯥꯠꯂꯝꯕ ꯂꯩꯔꯥꯡꯁꯤꯡ ꯃꯔꯨ ꯂꯨꯛꯊꯅꯩ꯫ ꯂꯛꯅꯒꯦ ꯈꯟꯅ ꯂꯥꯛꯄ ꯃꯥꯂꯪꯕꯗꯨ ꯏꯀꯥꯏꯗꯨꯅ ꯍꯟꯈ꯭ꯔꯦ꯫ ꯏꯔꯥꯡꯗ ꯌꯥꯎꯔꯤꯕ ꯇꯟꯗꯟꯁꯤꯡꯅ ꯏꯈꯠ ꯈꯠꯅ ꯑꯃꯨꯛ ꯃꯨꯠ ꯑꯃꯨꯛ ꯉꯥꯟ ꯇꯧꯅ ꯏꯔꯥꯡ ꯍꯦꯟꯅ ꯍꯥꯞꯄꯤ꯫ ꯇꯟꯗꯟꯅ ꯇꯧꯔꯤꯕꯗꯨ ꯁꯣꯏꯔꯦ ꯍꯥꯏꯗꯨꯅ ꯆꯩꯔꯤꯔꯥ ꯀꯧꯖꯦꯡ ꯍꯔꯥꯎꯁꯤꯡꯅ ꯃꯈꯣꯜ ꯊꯣꯛꯅ ꯈꯣꯡꯏ꯫ ꯑꯗꯨꯒ ꯄꯨꯝꯅꯃꯛ ꯑꯁꯤꯕꯨ ꯌꯦꯡꯂꯤꯕ ꯊꯥꯖ ꯃꯍꯥꯛꯅ ꯃꯥꯏꯊꯣꯡ ꯃꯀꯥ ꯂꯥꯝꯅ ꯃꯣꯃꯣꯟ ꯃꯤꯅꯣꯛ ꯇꯝꯗꯨꯅ ꯌꯦꯡꯂꯤ꯫ ꯁꯥꯕꯤ ꯁꯥꯅꯧ ꯑꯅꯤꯗꯨ ꯄꯥꯈꯪꯅ ꯅꯧ ꯄꯥꯏꯗꯨꯅ ꯏꯃꯥꯒꯤ ꯃꯁꯥꯏꯀꯣꯟꯗ ꯑꯃꯨꯛ ꯊꯣꯔꯛꯂꯦ꯫ ꯄꯥꯈꯪ ꯃꯥꯅ ꯊꯥꯖꯅ ꯐꯨꯖꯤꯜꯂꯕ ꯂꯩꯍꯥꯎ ꯃꯥꯟꯕꯤ ꯀꯨꯆꯨꯗꯨꯕꯨ ꯌꯦꯡꯂꯒ, "ꯂꯣꯛꯇꯥꯛ ꯏꯃꯥꯒꯤ ꯃꯁꯥꯏꯀꯣꯟꯗ ꯅꯥꯏꯇꯣꯝ ꯄꯣꯛꯄꯤ ꯊꯣꯏꯕꯤꯕꯨ ꯌꯥꯎꯔꯛꯄꯒꯨꯝ, ꯑꯩꯒꯤ ꯏꯃꯥ ꯄꯨꯝꯂꯦꯟꯄꯥꯠ ꯑꯁꯤꯒꯤ ꯃꯁꯥꯏꯀꯣꯟꯗꯁꯨ ꯂꯩꯍꯥꯎ ꯀꯨꯆꯨꯕꯨ ꯉꯝꯖꯕꯤ ꯑꯁꯨꯛ ꯅꯤꯡꯊꯤꯕꯤ ꯂꯩꯔꯥꯡ ꯑꯃ ꯂꯩꯁꯥ ꯇꯝꯍꯟꯕꯤꯔꯝꯂꯦ꯫" ꯑꯁꯨꯝꯅ ꯑꯅꯤꯗꯨ ꯍꯜꯂꯛꯂꯦ꯫ ꯆꯅꯨꯕꯨ ꯀꯣꯅꯨꯡꯒꯤ ꯊꯣꯡꯖꯥꯎ ꯃꯃꯥꯡꯗ ꯊꯝꯂꯔꯦ꯫ "ꯏꯁꯥꯕꯤ, ꯀꯣꯔꯧꯅ ꯇꯥꯏꯕꯪꯗ ꯈꯣꯡꯗꯣꯏꯔꯛꯀꯗꯧꯔꯦ, ꯈꯣꯡꯗꯣꯏꯕꯤꯈ꯭ꯔꯣꯗꯣ꯫" "ꯏꯁꯥꯅꯧ, ꯏꯁꯥꯅꯧ ꯍꯥꯟꯅ ꯀꯣꯅꯨꯡꯂꯣꯝꯗ ꯈꯣꯡꯁꯥꯜꯂꯁꯤ꯫" "ꯏꯁꯥꯕꯤ, ꯅꯁꯥꯅꯧ ꯑꯩꯗꯤ ꯄꯟꯊꯧ ꯁꯪꯒꯥꯏ ꯌꯧꯔꯦꯗꯣ, ꯄꯨꯛꯅꯤꯡꯗꯣ ꯅꯨꯡꯖꯥꯅꯕꯤꯒꯅꯨ꯫" "ꯐꯔꯦ, ꯑꯩꯁꯨ ꯈꯣꯡꯗꯣꯏ ꯍꯨꯟꯈ꯭ꯔꯒꯦ꯫" ꯑꯁꯤ ꯍꯥꯏꯗꯨꯅ ꯁꯒꯣꯜ ꯊꯧꯗꯨꯅ ꯆꯠꯈ꯭ꯔꯦ꯫ ꯆꯅꯨ, ꯁꯂꯥꯏ ꯃꯥꯕꯨ ꯃꯤꯠꯅ ꯎꯔꯤꯕ ꯃꯈꯩ ꯃꯤꯠꯌꯦꯡꯒꯤ ꯋꯥꯡꯃ ꯂꯥꯟꯗ꯭ꯔꯤꯕ ꯐꯥꯎꯕ ꯌꯦꯡꯂꯝꯃꯤ꯫ ꯁꯂꯥꯏ ꯃꯥꯅ ꯃꯤꯠꯌꯦꯡꯗꯒꯤ ꯂꯥꯞꯈꯤꯕꯒ ꯆꯅꯨ ꯀꯣꯅꯨꯡꯗ ꯆꯪꯒꯦ ꯇꯧꯏ꯫ ꯈꯪꯍꯧꯗꯦ, ꯆꯅꯨꯒꯤ ꯃꯆꯤꯟꯗꯨ ꯇꯨꯡꯗꯒꯤ ꯐꯤꯃꯨ ꯁꯦꯠꯄ ꯃꯤꯑꯣꯏ ꯑꯃꯅ ꯆꯅꯨꯒꯤ ꯃꯆꯤꯟꯗꯨ ꯃꯦꯟꯁꯤꯟꯈ꯭ꯔꯦ꯫ ꯅꯨꯃꯤꯠꯇꯨꯒꯤ ꯑꯌꯨꯛ ꯉꯟꯅ ꯑꯈꯛ ꯑꯔꯥꯎ ꯑꯃꯗꯤ ꯅꯨꯡꯁꯤꯠ ꯀꯟꯅ ꯁꯤꯠꯄ ꯍꯧꯔꯦ꯫ ꯅꯤꯡꯊꯧꯁꯨ ꯃꯆꯥꯅꯨꯄꯤ ꯊꯤꯕ ꯈꯪꯗꯕꯒ ꯅꯤꯡꯊꯧꯗꯨ ꯌꯥꯝꯅ ꯊꯤꯅ ꯁꯥꯎꯔꯦ꯫ ꯃꯅꯥꯏ ꯃꯆꯤꯟ ꯀꯌꯥ ꯊꯥꯗꯣꯛꯇꯨꯅ ꯊꯤꯍꯜꯂꯤ꯫ ꯃꯥ ꯃꯁꯥ ꯌꯥꯎꯅ ꯊꯤꯔꯕꯁꯨ ꯑꯗꯨꯕꯨ ꯐꯪꯃꯟꯗꯕꯗꯒꯤ ꯀꯣꯅꯨꯡꯗ ꯃꯃꯤꯠꯇ ꯏ ꯀꯥꯅ ꯂꯩꯔꯤ꯫ ꯂꯩꯃꯔꯦꯟꯕꯤꯗꯤ ꯋꯥꯟꯊꯗꯨꯅ ꯃꯌꯥꯝ ꯆꯪꯗꯨꯅ ꯂꯥꯏꯀꯟꯅꯔꯕꯅꯤ꯫ ꯃꯅꯥꯏ ꯑꯃꯅ ꯅꯤꯡꯊꯧꯗ ꯋꯥ ꯍꯥꯏꯕꯗꯨ ꯀꯥꯗꯨ ꯂꯩꯕ ꯃꯤ ꯄꯨꯝꯅꯃꯛ ꯇꯥꯏ꯫ "ꯏꯅꯤꯡꯊꯧ, ꯃꯆꯥ ꯏꯕꯦꯝꯃꯕꯨ ꯃꯃꯧ ꯑꯣꯏꯖꯒꯦ ꯍꯥꯏꯔꯝꯕꯗꯣ, ꯃꯆꯥꯅꯨꯄꯥꯅ ꯑꯇꯣꯞꯄ ꯈꯨꯟꯖꯥ ꯅꯨꯄꯤ ꯑꯃ ꯅꯨꯡꯁꯤꯔꯝꯗꯨꯅ ꯌꯥꯝꯅ ꯃꯨꯛꯅꯕ ꯑꯃ ꯊꯣꯛꯂ ꯃꯥꯜꯂꯦ꯫" ꯋꯥꯐꯝ ꯑꯁꯤ ꯄꯨꯁꯤꯜꯂꯛꯂꯤꯕꯒꯤ ꯃꯔꯝꯗꯤ ꯃꯁꯤ ꯏꯖꯠꯀꯤ ꯋꯥꯐꯝꯅꯤ꯫ ꯂꯩꯕꯥꯛ ꯅꯤꯡꯊꯧꯗꯨ ꯃꯀꯣꯛꯇ ꯑꯐ ꯐꯠꯇ ꯑꯃꯠꯇ ꯊꯣꯛꯇ꯭ꯔꯤ꯫ "ꯃꯥꯒꯤ ꯏꯖꯠ ꯁꯣꯛꯀꯅꯤ ꯍꯥꯏꯕꯒꯤꯗꯃꯛ ꯃꯄꯥ ꯃꯆꯥ ꯇꯥꯟꯅꯗꯨꯅ ꯑꯩꯒꯤ ꯏꯆꯥꯅꯨꯄꯤꯕꯨ ꯂꯣꯠꯂꯤꯕ ꯖꯥꯠꯂꯥ?" ꯅꯣꯡꯁꯨ ꯀꯟꯅ ꯍꯦꯛꯇ ꯆꯨꯔꯤ, ꯃꯔꯛꯇ ꯅꯨꯡꯁꯤꯠ ꯑꯀꯟꯕꯁꯨ ꯌꯥꯎꯔꯕꯅꯤ꯫ ꯇꯥꯟꯖꯥꯗꯨꯗ ꯏꯍꯤꯡ ꯅꯥꯍꯤꯡ ꯁꯥꯕ ꯅꯨꯄꯥ ꯑꯃ ꯅꯤꯡꯊꯧꯒꯤ ꯅꯥꯛꯇ ꯆꯪꯁꯤꯜꯂꯛꯏ꯫ ꯃꯁꯥꯗꯨꯁꯨ ꯅꯣꯡꯅ ꯄꯨꯝꯆꯣꯠ ꯆꯣꯠꯂꯤ, ꯑꯗꯨꯒ ꯃꯈꯨꯔꯨ ꯈꯨꯗꯛ ꯀꯨꯟꯗꯨꯅ ꯀꯞꯂꯒ ꯄꯥꯎ ꯇꯝꯂꯛꯏ꯫ "ꯏꯅꯤꯡꯊꯧ, ꯃꯆꯥ ꯏꯕꯦꯝꯃꯗꯤ ꯑꯉꯝꯕ ꯈꯥꯕꯅ ꯆꯤꯡꯒꯤ ꯑꯁꯨꯛꯄ ꯂꯝꯕꯦꯜꯗ ꯄꯨꯟꯗꯨꯅ ꯊꯝꯍꯧꯔꯦ꯫ ꯃꯥꯒꯤ ꯃꯄꯥꯕꯨ ꯁꯣꯛꯂꯕꯗꯤ ꯃꯆꯥ ꯏꯕꯦꯝꯃꯒꯤ ꯊꯋꯥꯏ ꯂꯧꯅꯤ ꯍꯥꯏꯅ ꯇꯥꯛꯄꯤꯔꯛꯏ꯫ ꯏꯅꯤꯡꯊꯧ, ꯃꯟꯇ꯭ꯔꯤ ꯁꯣꯛꯂꯕꯗꯤ ꯈꯥꯕꯅ ꯐꯥꯈꯤꯕ ꯑꯩꯒꯤ ꯏꯆꯥꯁꯤꯡ ꯑꯗꯣ ꯌꯥꯏꯕꯤ ꯂꯧꯈ꯭ꯔꯒꯅꯤ꯫ ꯑꯩꯒꯤ ꯅꯨꯄꯤꯕꯨꯁꯨ ꯃꯟꯇ꯭ꯔꯤꯅ ꯄꯨꯈ꯭ꯔꯦ꯫ ꯑꯩꯒꯤ ꯅꯨꯄꯤ ꯑꯉꯥꯡ ꯑꯃꯨꯛꯇꯗꯤ ꯀꯟꯕꯤꯌꯨ ꯏꯅꯤꯡꯊꯧ, ꯑꯃꯨꯛꯇꯗꯤ ꯀꯟꯕꯤꯌꯨ꯫" ꯑꯁꯤ ꯍꯥꯏꯔꯝꯂꯒ ꯅꯨꯄꯥꯗꯨ ꯃꯁꯥꯗꯨ ꯂꯩꯕꯥꯛ ꯃꯈꯥꯗ ꯕꯣꯝ ꯇꯨꯗꯨꯅ ꯂꯦꯛꯊꯈ꯭ꯔꯦ꯫ ꯅꯤꯡꯊꯧꯁꯨ ꯁꯥꯎꯕꯅ ꯃꯃꯤꯠ ꯃꯃꯥꯏꯗꯨ ꯉꯥꯡꯁꯪ ꯉꯥꯡꯏ꯫ ꯃꯅꯥꯏꯁꯤꯡꯒ ꯂꯣꯏꯅꯅ ꯃꯟꯇ꯭ꯔꯤꯒꯤ ꯃꯌꯨꯝꯗ ꯂꯥꯛꯏ꯫ ꯃꯌꯨꯝ ꯌꯧꯔꯛꯄꯗ ꯅꯨꯄꯤ ꯑꯃꯅ ꯃꯥꯕꯨ ꯀꯟꯕꯤꯌꯨ ꯍꯥꯏꯅ ꯂꯥꯎꯕ ꯇꯥꯔꯛꯏ꯫ ꯌꯥꯝꯅ ꯊꯨꯅ ꯆꯪꯁꯤꯜꯂꯤ꯫ ꯅꯤꯡꯊꯧ ꯃꯥꯗꯤ ꯆꯪꯂꯨꯗ꯭ꯔꯦ꯫ ꯃꯅꯥꯏ ꯈꯔ ꯆꯪꯁꯤꯜꯂꯤ꯫ ꯉꯥꯏꯍꯥꯛꯀꯤ ꯃꯇꯨꯡ ꯅꯨꯄꯤ ꯑꯃ ꯃꯁꯝ ꯃꯅꯥ ꯏꯐꯥ ꯐꯥ ꯌꯨꯝꯗꯨꯗꯒꯤ ꯆꯦꯟꯊꯣꯔꯛꯏ꯫ ꯑꯗꯨꯒ ꯅꯤꯡꯊꯧꯒꯤ ꯈꯨꯌꯥꯗ ꯇꯨꯗꯨꯅ ꯊꯃꯣꯏ ꯁꯣꯛꯅ ꯍꯦꯟꯅ ꯀꯞꯂꯛꯏ꯫ ꯌꯦꯡꯕꯗ ꯑꯗꯨꯃꯛ ꯈꯪꯏ, ꯈꯣꯝꯕꯅ ꯅꯨꯄꯤ ꯑꯗꯨꯕꯨ ꯁꯔꯥꯛ ꯇꯝꯅꯕ ꯍꯣꯠꯅꯔꯝꯂꯦ ꯍꯥꯏꯕ꯫ ꯅꯤꯡꯊꯧꯗꯨ ꯌꯦꯡꯕ ꯉꯝꯗ꯭ꯔꯗꯨꯅ ꯃꯃꯥꯏ ꯑꯣꯟꯊꯣꯛꯂꯒ ꯂꯩ꯫ ꯅꯨꯄꯤ ꯈꯔ ꯆꯪꯁꯤꯜꯂꯛꯇꯨꯅ ꯅꯨꯄꯤꯗꯨ ꯐꯤ ꯑꯃꯅ ꯀꯣꯟꯁꯤꯟꯕꯤꯔꯒ ꯄꯨꯊꯣꯛꯈ꯭ꯔꯦ꯫ ꯅꯨꯄꯤꯗꯨꯁꯨ ꯀꯞꯅ ꯀꯞꯅ ꯍꯥꯏꯔꯛꯏ, "ꯏꯅꯤꯡꯊꯧ, ꯑꯩꯒꯤ ꯏꯆꯥꯒ ꯏꯄꯨꯔꯣꯏꯕꯒ ꯑꯃꯨꯛꯇ ꯀꯟꯕꯤꯌꯨ꯫ ꯏꯅꯤꯡꯊꯧ, ꯑꯩꯒꯤ ꯏꯆꯥꯗꯣ ꯑꯃꯨꯛꯇ ꯀꯟꯕꯤꯌꯨ, ꯏꯅꯤꯡꯊꯧ, ꯑꯃꯨꯛꯇ ꯀꯟꯕꯤꯌꯨ꯫" ꯇꯧꯔꯤꯕꯁꯤꯡꯗꯨ ꯀꯟꯅ ꯆꯨꯔꯤꯕ ꯅꯣꯡꯂꯛ ꯑꯗꯨꯗꯅꯤ꯫ ꯅꯤꯡꯊꯧꯗꯨ ꯃꯃꯥꯏ ꯂꯩꯊꯣꯔꯛꯂꯒ ꯃꯃꯤꯠꯇꯨ ꯇꯞꯅ ꯎꯏꯁꯤꯜꯂꯤ꯫ ꯃꯥ ꯂꯩꯅ ꯂꯩꯅ ꯃꯥꯒꯤ ꯂꯩꯕꯥꯛꯇ ꯑꯁꯨꯛ ꯊꯃꯣꯏ ꯁꯣꯛꯄ ꯊꯧꯗꯣꯛ ꯑꯃ, ꯇꯥꯟꯖꯥꯗꯨꯗ ꯃꯅꯥꯏꯁꯤꯡꯅ ꯈꯣꯟꯕꯕꯨ ꯁꯒꯜ ꯑꯅꯤꯗ ꯄꯥꯏꯗꯨꯅ ꯆꯤꯡꯊꯣꯔꯛꯏ꯫ ꯅꯤꯡꯊꯧꯗꯨ ꯈꯣꯝꯕꯒꯤ ꯃꯁꯛꯇꯨ ꯎꯔꯒ ꯑꯁꯥꯎꯕ ꯍꯦꯟꯅ ꯍꯦꯟꯒꯠꯂꯛꯏ꯫ ꯑꯁꯥꯎꯕ ꯅꯨꯡꯉꯥꯏꯇꯕ ꯄꯨꯝꯕ ꯄꯨꯊꯣꯛꯇꯨꯅ ꯑꯃꯨꯛꯇꯪ ꯆꯪꯁꯤꯟꯗꯨꯅ ꯈꯨꯄꯥꯛꯅ ꯊꯥꯏ꯫ ꯑꯗꯨꯒ ꯃꯌꯥ ꯀ꯭ꯔꯛ ꯀ꯭ꯔꯛ ꯆꯤꯛꯇꯨꯅ ꯍꯥꯏꯔꯛꯏ, "ꯏꯆꯥꯅꯨꯄꯤꯅ ꯑꯩꯒꯤ ꯈꯨꯠꯇ ꯂꯩꯔꯝꯂꯕꯗꯤ ꯅꯪ ꯍꯧꯖꯤꯛꯃꯛ ꯂꯨꯔꯦꯜ ꯀꯛꯂꯝꯒꯗꯕꯅꯤ꯫" ꯈꯣꯝꯕꯗꯣ ꯉꯥꯏꯍꯥꯛꯇꯤ ꯉꯥꯎꯏ, ꯑꯗꯨꯕꯨ ꯃꯥ ꯋꯥ ꯉꯥꯡꯂꯛꯏ꯫ "ꯏꯆꯥꯒꯤ ꯑꯄꯥꯝꯕꯅꯤ, ꯃꯅꯤꯡ ꯇꯧꯖꯁꯅꯨ꯫" ꯇꯧꯔꯤꯕ ꯊꯕꯛ ꯈꯨꯇꯧꯗꯨꯗ ꯅꯤꯡꯊꯧꯗꯨ ꯃꯊꯥ ꯃꯔꯛꯇ ꯀꯗꯥꯏꯗꯅꯣꯃ ꯅꯣꯛꯅꯤꯡꯕ ꯐꯥꯎꯔꯤ꯫ ꯅꯤꯡꯊꯧꯗꯨ ꯃꯁꯥꯒꯤ ꯂꯩꯕꯥꯛꯇ ꯂꯣꯠꯄ, ꯑꯗꯨꯒ ꯃꯤ ꯑꯃꯨꯛ ꯊꯥꯔꯛꯄ, ꯑꯗꯨꯒ ꯋꯥꯔꯤ ꯄꯨꯝꯅꯃꯛ ꯈꯪꯕ ꯃꯄꯥꯅ ꯑꯃꯨꯛ ꯁꯤꯗ ꯏꯀꯣꯝ ꯀꯣꯝꯅ ꯀꯃꯥꯏꯅ ꯇꯧꯔꯤꯕ ꯊꯕꯛꯅꯣ ꯍꯥꯏꯅ ꯈꯜꯂꯤ꯫ ꯑꯁꯨꯛ ꯄꯪꯅ ꯊꯕꯛ ꯑꯁꯤ ꯇꯧꯔꯤ, ꯑꯗꯨꯕꯨ ꯈꯨꯠ ꯊꯥꯔꯨꯕꯗꯤ ꯌꯥꯕ ꯅꯠꯇ꯭ꯔꯤ꯫ ꯍꯧꯖꯤꯛ ꯃꯥꯒꯤ ꯃꯆꯥꯅ ꯃꯔꯨꯅꯤ꯫ ꯄꯥꯎꯗꯨ ꯂꯩꯕꯥꯛ ꯄꯨꯝꯕ ꯇꯥꯔꯦ꯫ ꯑꯌꯥꯝꯕꯅ ꯑꯉꯛꯄꯅꯤ, ꯁꯥꯎꯅꯤꯡꯕꯁꯨ ꯀꯣꯡꯒꯥꯏꯅꯤ꯫ ꯑꯗꯨꯕꯨ ꯀꯔꯝꯅ ꯊꯤꯔꯨꯅꯤ? ꯅꯤꯡꯊꯧꯒꯤ ꯃꯅꯥꯏ ꯈꯨꯗꯤꯡꯃꯛꯅ ꯊꯤꯕꯗ ꯐꯪꯗ꯭ꯔꯕꯅꯤ꯫ ꯅꯣꯡꯁꯨ ꯀꯟꯅ ꯆꯨꯕꯒ ꯃꯌꯥꯝ ꯄꯨꯝꯅꯃꯛ ꯀꯔꯤ ꯊꯣꯛꯂꯛꯄ ꯈꯟꯕꯗ ꯃꯊꯥ ꯑꯃ ꯑꯣꯏꯅꯔꯦ꯫ ꯁꯣꯝꯗꯅ ꯁꯂꯥꯏꯒꯤ ꯌꯨꯝꯗꯅꯤ꯫ "ꯏꯃꯥ, ꯃꯇꯥꯡ ꯑꯁꯤꯗ ꯅꯆꯥꯕꯨ ꯊꯤꯡꯕꯤꯒꯅꯨ꯫ ꯏꯕꯨꯡꯉꯣ, ꯄꯥꯔꯤ, ꯅꯪꯅ ꯑꯃꯨꯛ ꯏꯃꯥꯕꯨ ꯊꯥꯗꯣꯛꯂꯝꯂꯕꯗꯤ ꯏꯃꯥꯗꯤ ꯀꯝꯗꯧꯅꯤ?" "ꯏꯃꯥ, ꯐꯥꯈ꯭ꯔꯤꯕ ꯃꯤ ꯑꯁꯦ ꯂꯩꯕꯥꯛ ꯅꯤꯡꯊꯧꯒꯤ ꯃꯆꯥꯅꯤ꯫" "ꯑꯣꯏꯔꯒ ꯀꯩꯗꯧꯔꯒꯦ? ꯂꯩꯕꯥꯛ ꯅꯤꯡꯊꯧꯒꯤ ꯃꯆꯥꯗꯤ ꯑꯩꯒꯤ ꯏꯆꯥꯅ ꯍꯦꯟꯅ ꯃꯃꯜ ꯌꯥꯝꯃꯤ꯫" ꯁꯂꯥꯏ ꯈꯣꯟꯐꯝꯗꯨ ꯍꯥꯏꯔꯞ ꯇꯞꯊꯔꯒ, "ꯏꯃꯥ, ꯅꯃꯧ ꯅꯨꯄꯤꯕꯨ ꯅꯆꯥꯒ ꯃꯥꯟꯅꯗꯕ꯭ꯔꯥ?" ꯂꯩꯃꯗꯨ ꯍꯟꯗꯛꯇꯤ ꯊꯃꯣꯏ ꯁꯣꯟꯊꯅ ꯃꯆꯥꯗ ꯌꯦꯡꯂꯛꯏ꯫ "ꯏꯄꯥꯅ ꯉꯥꯛꯂꯝꯕ ꯅꯤꯡꯊꯧꯀꯣꯜꯁꯦ ꯃꯆꯥ ꯑꯩꯅ ꯉꯥꯛ ꯁꯦꯟꯐꯝ ꯊꯣꯛꯇꯕ꯭ꯔꯥ? ꯏꯄꯥꯅ ꯄꯥꯡꯕ ꯂꯣꯏꯔꯝꯗꯕ ꯊꯧꯗꯥꯡ ꯀꯌꯥ ꯃꯆꯥ ꯑꯩꯉꯣꯟꯗ ꯁꯤꯟꯅꯕꯤꯌꯨ, ꯏꯃꯥ, ꯑꯩꯉꯣꯟꯗ ꯁꯤꯟꯅꯕꯤꯌꯨ꯫ ꯅꯃꯧ ꯅꯨꯄꯤꯗꯣ ꯍꯧꯖꯤꯛ ꯀꯔꯝꯕ ꯐꯤꯕꯝꯗ ꯂꯩꯔꯝꯒꯅꯤ?" ꯂꯩꯃꯗꯨ ꯇꯥꯔꯤꯕ ꯃꯄꯤꯗꯨ ꯐꯤꯖꯤꯅ ꯇꯞ ꯇꯞ ꯅꯞꯊꯣꯛꯂꯒ ꯀꯥꯔꯣꯝꯗ ꯆꯪꯈ꯭ꯔꯦ꯫ ꯁꯂꯥꯏ ꯊꯃꯣꯏ ꯁꯣꯛꯅ ꯃꯃꯥꯗ ꯌꯦꯡꯉꯤ꯫ ꯉꯥꯏꯍꯥꯛꯀꯤ ꯃꯇꯨꯡ ꯂꯩꯃꯅ ꯀꯥꯔꯣꯝꯗꯒꯤ ꯊꯥꯡ ꯑꯃꯒ ꯂꯥꯟꯗ ꯁꯦꯠꯀꯗꯕ ꯐꯤꯖꯣꯜꯒ ꯄꯨꯊꯣꯔꯛꯏ, ꯑꯗꯨꯒ ꯀꯣꯛꯇ ꯎꯞꯀꯗꯕ ꯀꯣꯛꯎꯞ ꯑꯗꯨ ꯃꯆꯥꯗ ꯎꯞꯁꯤꯜꯂꯤ꯫ ꯊꯥꯡꯗꯨꯁꯨ ꯃꯆꯥꯗ ꯁꯤꯟꯅꯩ, ꯑꯗꯨꯒ ꯃꯆꯥꯕꯨ ꯃꯅꯝ ꯅꯝꯕꯤꯔꯒ, "ꯅꯄꯥꯅ ꯄꯥꯡꯕ ꯂꯣꯏꯔꯝꯗꯕ ꯊꯧꯗꯥꯡ ꯀꯌꯥ ꯑꯃ ꯂꯩꯔꯤ꯫ ꯆꯠꯂꯣ, ꯑꯩꯒꯤ ꯏꯃꯧ ꯑꯗꯨꯕꯨ ꯇꯦꯛꯇ ꯀꯥꯏꯗꯅ ꯏꯃꯥꯗ ꯁꯤꯟꯅꯧ꯫" ꯁꯂꯥꯏ ꯃꯄꯤ ꯇꯞꯅ ꯇꯥꯗꯨꯅ ꯃꯃꯥꯕꯨ ꯀꯣꯟꯁꯤꯟꯕꯤ, ꯂꯩꯃꯁꯨ ꯃꯆꯥꯕꯨ ꯀꯣꯟꯁꯤꯟꯕꯤ꯫ ꯁꯂꯥꯏꯁꯨ ꯃꯄꯥꯒꯤ ꯂꯥꯟꯒꯤ ꯐꯤꯖꯣꯜꯗꯨ ꯁꯦꯠꯆꯤꯜꯂꯒ ꯊꯥꯡꯗꯨ ꯌꯦꯞꯁꯤꯜꯂꯒ ꯃꯃꯥꯕꯨ ꯈꯨꯔꯨꯝꯂꯝꯂꯒ ꯁꯒꯣꯜ ꯇꯣꯡꯗꯨꯅ ꯅꯨꯡꯂꯛꯇꯨꯗ ꯊꯧꯔꯛꯏ꯫ ꯁꯂꯥꯏ ꯆꯅꯨꯕꯨ ꯌꯥꯝꯅ ꯊꯨꯅ ꯆꯤꯡ ꯑꯗꯨꯗ ꯀꯣꯏꯊꯤ ꯊꯤ, ꯃꯁꯥꯗꯨ ꯆꯣꯛꯊꯕꯁꯨ ꯅꯥꯏꯗꯦ꯫ ꯀꯣꯏꯊꯤ ꯀꯣꯏꯊꯤ ꯊꯤꯔꯕꯁꯨ ꯐꯪꯗ꯭ꯔꯦ, ꯑꯗꯨꯕꯨ ꯁꯂꯥꯏ ꯍꯟꯕ ꯀꯧꯕ ꯂꯩꯇꯦ, ꯑꯗꯨꯃꯛ ꯊꯤꯔꯤ꯫ ꯁꯣꯝꯗ ꯆꯅꯨꯗꯨ ꯃꯃꯤꯠꯇꯨ ꯇꯞꯅ ꯄꯥꯡꯊꯣꯔꯛꯏ꯫ ꯍꯦꯛ ꯄꯥꯡꯊꯣꯔꯛꯄꯒ ꯃꯩꯖꯥꯎ ꯑꯃ ꯀꯟꯅ ꯍꯧꯔꯤ, ꯅꯥꯀꯟꯗꯨꯗꯅ ꯈꯥꯕ ꯊꯥꯡꯗꯨ ꯅꯨꯡ ꯑꯃꯗ ꯇꯛꯂꯤ꯫ ꯈꯔ ꯂꯥꯞꯇꯛ ꯃꯤꯑꯣꯏ ꯑꯅꯤꯈꯛꯁꯨ ꯂꯦꯞꯇꯨꯅ ꯂꯩꯕ ꯎꯏ꯫ ꯈꯥꯕꯒꯤ ꯃꯤ ꯑꯣꯏꯔꯝꯒꯅꯤ꯫ ꯑꯗꯨꯒ ꯀꯥꯆꯤꯟ ꯑꯣꯏꯔꯞꯅ ꯑꯉꯥꯡ ꯑꯅꯤꯈꯛꯁꯨ ꯀꯣꯟꯁꯤꯟꯗꯨꯅ ꯁꯨꯠ ꯁꯨꯠ ꯀꯞꯂꯒ ꯃꯁꯥ ꯄꯨꯝꯕ ꯇꯥꯁꯤꯟꯗꯨꯅ ꯂꯩꯕꯗꯨ ꯆꯅꯨ ꯃꯃꯤꯠ ꯈꯪꯁꯤꯡ ꯁꯤꯡꯉꯤ꯫ ꯃꯥꯅ ꯒ꯭ꯌꯥꯟ ꯇꯥꯔꯛꯄꯗ ꯈꯥꯕꯅ, "ꯍꯧꯒꯠꯄꯤꯔꯦꯗꯅ, ꯃꯆꯥ ꯏꯕꯦꯝꯃ꯫" "ꯀꯔꯤ, ꯀꯔꯝꯕ ꯃꯐꯝꯅꯣ? ꯑꯉꯥꯡꯁꯤꯡ ꯑꯁꯤꯅ, ꯃꯈꯣꯏꯁꯤꯅ ꯀꯔꯤꯒꯤꯅꯣ?" "ꯏꯃꯥ ꯂꯥꯏꯔꯦꯝꯕꯤꯒꯤ ꯃꯁꯥꯏꯀꯣꯟꯗꯅꯤ꯫ ꯅꯤꯡꯊꯧꯗ ꯄꯥꯎ ꯊꯥꯈ꯭ꯔꯕꯅꯤ꯫ ꯑꯉꯥꯡ ꯑꯅꯤꯁꯤꯅ ꯈꯨꯠꯂꯥꯏꯅꯤ꯫" ꯆꯅꯨ ꯚꯥꯕ ꯈꯔ ꯇꯥꯔꯛꯏ꯫ ꯃꯄꯥꯟꯗ ꯌꯦꯡꯕꯗ ꯅꯣꯡꯁꯨ ꯀꯟꯅ ꯇꯥꯔꯤ꯫ "ꯀꯩꯅꯣ ꯈꯥꯕ, ꯏꯃꯥ ꯂꯥꯏꯔꯦꯝꯕꯤꯒꯤ ꯃꯁꯥꯏꯀꯣꯟꯗ ꯑꯁꯨꯛ ꯄꯥꯞ ꯑꯣꯏꯕ ꯊꯕꯛ ꯇꯧꯕꯗꯤ ꯆꯩꯔꯥꯛ ꯆꯥꯎꯅ ꯐꯪꯒꯅꯤꯗꯣ꯫ ꯅꯋꯥ ꯑꯣꯏꯕꯁꯤꯡꯗ ꯀꯔꯤꯒꯤ ꯆꯩꯅꯥ ꯑꯁꯨꯛ ꯄꯤꯕꯅꯣ?" "ꯀꯨꯏꯔꯔꯣꯏ, ꯂꯨꯈ꯭ꯔꯥ ꯃꯆꯥ ꯑꯗꯨꯒꯤ ꯑꯀꯛꯄ ꯃꯉꯛ ꯎꯒꯗꯕ꯫ ꯀꯔꯤ? ꯁꯥ? ꯑꯁꯨꯛ ꯄꯪꯕ ꯊꯕꯛ ꯇꯧꯕ? ꯍꯧꯖꯤꯛ ꯅꯪ ꯍꯤꯡꯈꯤꯅꯤ ꯍꯥꯏꯅ ꯈꯜꯂꯤꯕ꯭ꯔꯥ? ꯅꯪꯒꯤ ꯆꯦꯟꯐꯝ ꯂꯩꯇꯦ ꯈꯥꯕ꯫ ꯃꯥꯏꯀꯩ ꯈꯨꯗꯤꯡ ꯅꯪꯕꯨ ꯂꯥꯟꯕꯤꯅꯕ ꯄꯨꯝꯅꯃꯛ ꯊꯣꯔꯛꯂꯒꯅꯤ꯫ ꯈꯥꯕ ꯃꯃꯤꯠ ꯉꯥꯡꯁꯛ ꯉꯥꯡꯅ ꯆꯅꯨꯗ ꯌꯦꯡꯉꯤ, ꯆꯅꯨꯁꯨ ꯈꯥꯅ ꯌꯦꯡꯉꯤ꯫ ꯇꯥꯟꯖꯥꯗꯨꯗ ꯂꯦꯞꯂꯝꯕ ꯅꯨꯄꯥ ꯑꯅꯤꯗꯨ ꯆꯦꯟꯁꯤꯜꯂꯛꯇꯨꯅ ꯑꯉꯥꯡ ꯑꯅꯤꯗꯨ ꯇꯥꯞ ꯇꯥꯞ ꯄꯥꯏꯔꯒ ꯊꯥꯡ ꯃꯆꯥ ꯑꯃꯃꯝꯅ ꯃꯉꯛ ꯃꯄꯥꯗꯨꯗ ꯅꯝꯁꯤꯜꯂꯤ꯫ ꯈꯥꯕꯁꯨ ꯄꯥꯏꯔꯝꯕ ꯊꯥꯡꯗꯨꯅ ꯆꯅꯨꯒꯤ ꯃꯉꯛ ꯃꯄꯥꯗ ꯊꯝꯃꯤ꯫ ꯃꯤ ꯈꯔ ꯁꯨꯔꯨꯡ ꯑꯗꯨꯗ ꯆꯦꯟꯁꯤꯜꯂꯛꯏ꯫ ꯌꯦꯡꯕꯗ ꯑꯗꯨꯃꯛ ꯈꯪꯉꯤ, ꯀꯣꯅꯨꯡꯒꯤ ꯂꯥꯟꯃꯤꯅꯤ꯫ ꯇꯁꯦꯡꯕꯗꯤ ꯂꯥꯟꯃꯤ ꯃꯣꯏ ꯃꯉꯥ ꯂꯥꯛꯄꯅꯤ, ꯑꯃꯅ ꯄꯥꯎ ꯄꯤꯕ ꯊꯥꯈꯤꯕꯅ ꯃꯣꯏ ꯃꯔꯤ ꯈꯛꯇꯃꯛ ꯆꯪꯂꯛꯏ꯫ ꯃꯁꯥ ꯄꯨꯝꯕ ꯄꯨꯝꯆꯣꯠ ꯆꯣꯠꯂꯤ, ꯃꯈꯨꯠꯇ ꯊꯥꯡ ꯑꯃꯃꯝ ꯄꯥꯏ, ꯑꯗꯨꯕꯨ ꯆꯦꯟꯁꯤꯟꯕꯗꯤ ꯉꯝꯗ꯭ꯔꯦ꯫ ꯈꯥꯕꯅ ꯍꯦꯛ ꯂꯦꯡꯕꯗ ꯅꯣꯏ ꯃꯌꯥꯝꯒꯤ ꯅꯊ꯭ꯋꯥꯏ ꯑꯃꯗꯤ ꯑꯉꯥꯡ ꯑꯅꯤꯁꯤꯒꯤ ꯄꯨꯟꯁꯤ ꯂꯣꯏꯔꯦ ꯈꯪꯉꯨ꯫ ꯑꯗꯨꯝꯅ ꯈꯥꯕꯅ ꯃꯃꯥꯏ ꯑꯣꯟꯊꯣꯛꯇꯨꯅ ꯋꯥ ꯍꯥꯏꯔꯤꯉꯩ, ꯌꯥꯝꯅ ꯍꯩꯕ ꯆꯅꯨꯅ ꯈꯥꯕꯒꯤ ꯃꯈꯨꯠꯇ ꯃꯈꯣꯡꯅ ꯀꯥꯎꯁꯤꯜꯂꯒ ꯊꯥꯡꯗꯨ ꯃꯨꯟꯈ꯭ꯔꯦ꯫ ꯈꯥꯕꯒꯤ ꯃꯅꯥꯏ ꯑꯅꯤꯗꯨꯁꯨ ꯂꯥꯟꯃꯤꯁꯤꯡꯗꯨꯒ ꯃꯥꯌꯣꯛꯅꯅ ꯂꯩꯕꯅ ꯎꯍꯧꯗ꯭ꯔꯦ꯫ ꯆꯅꯨ ꯊꯥꯡꯗꯨ ꯃꯈꯨꯠ ꯑꯅꯤꯅ ꯆꯦꯠꯅ ꯄꯥꯏꯗꯨꯅ ꯈꯥꯕꯒꯤ ꯃꯃꯤꯠ ꯃꯄꯥꯗ ꯌꯥꯝ ꯅꯛꯅ ꯊꯝꯂꯒ ꯃꯃꯤꯠꯇꯨ ꯁꯨꯡꯁꯣꯏ ꯁꯣꯏꯗꯅ ꯍꯥꯏꯔꯛꯏ, "ꯑꯉꯥꯡ ꯑꯅꯤꯗꯨ ꯊꯥꯗꯣꯛꯎ꯫" ꯑꯁꯤ ꯍꯥꯏꯔꯒ ꯊꯥꯡꯗꯨ ꯍꯦꯟꯅ ꯅꯛꯁꯤꯜꯂꯤ꯫ ꯈꯥꯕꯗꯨ ꯃꯃꯤꯠ ꯃꯃꯥꯏꯗꯨ ꯏꯊꯛ ꯊꯛꯀꯠꯅ, "ꯍꯩ, ꯊꯥꯗꯣꯛ, ꯊꯥꯗꯣꯛ ꯍꯥꯏꯕꯅꯤꯅꯦꯍꯦ!" ꯂꯥꯟꯃꯤ ꯑꯅꯤꯗꯨꯅ ꯑꯉꯥꯡꯗꯨ ꯊꯥꯗꯣꯛꯏ꯫ ꯅꯤꯡꯊꯧꯒꯤ ꯂꯥꯟꯃꯤꯁꯤꯡꯗꯨꯁꯨ ꯑꯉꯥꯡꯗꯨ ꯃꯇꯨꯡꯗ ꯊꯝꯃꯤ꯫ ꯂꯥꯟꯃꯤ ꯈꯨꯗꯤꯡꯃꯛ ꯊꯥꯡ ꯆꯦꯖꯦꯠ ꯄꯥꯏꯗꯨꯅ ꯂꯩꯅꯔꯤ꯫ ꯆꯅꯨ ꯃꯈꯣꯡꯗ ꯇꯞꯅ ꯇꯞꯅ ꯍꯜꯂꯤ, ꯈꯨꯠꯂꯥꯏ ꯊꯥꯗꯣꯛ ꯍꯥꯏꯕ ꯉꯝꯗꯦ꯫ ꯂꯥꯟꯃꯤꯁꯤꯡꯗꯨ ꯊꯥꯡ ꯁꯠꯇꯣꯛꯅꯔꯛꯂꯤ꯫ ꯑꯇꯩ ꯃꯈꯣꯟ ꯇꯥꯈꯤꯗ꯭ꯔꯦ, ꯊꯥꯡ ꯑꯅꯤ ꯌꯥꯟꯅꯕꯒꯤ ꯃꯈꯣꯜ ꯈꯛꯇꯃꯛ ꯇꯥꯏ꯫ ꯆꯅꯨꯁꯨ ꯍꯩꯅ ꯃꯈꯨꯠꯇ ꯊꯥꯡꯗꯨ ꯄꯥꯏꯔꯒ ꯑꯉꯥꯡ ꯑꯅꯤꯗꯨꯒ ꯆꯦꯟꯊꯣꯔꯛꯏ꯫ ꯂꯥꯟꯃꯤ ꯃꯔꯤꯗꯨꯗꯤ ꯃꯁꯥ ꯃꯎ ꯐꯕ ꯑꯅꯤꯗꯨꯅ ꯌꯥꯝꯅ ꯂꯥꯏꯅ ꯄꯥꯟꯅꯈ꯭ꯔꯦ꯫ ꯑꯗꯨꯒ ꯈꯥꯕꯅ ꯆꯅꯨꯈꯣꯏꯕꯨ ꯇꯥꯟꯅꯔꯛꯄꯗ ꯁꯨꯝ ꯆꯦꯟꯊꯣꯔꯛꯄꯗ ꯑꯉꯥꯡ ꯈꯔ ꯆꯥꯎꯕꯗꯨ ꯈꯨꯗꯤ ꯊꯤꯖꯤꯟꯗꯨꯅ ꯆꯤꯡꯗꯒꯤ ꯑꯣꯟꯊꯈ꯭ꯔꯦ꯫ ꯆꯅꯨ ꯑꯃꯗꯤ ꯈꯔ ꯄꯤꯛꯄ ꯑꯉꯥꯡ ꯑꯗꯨꯕꯨ ꯀꯧꯗꯨꯅ ꯃꯇꯨꯡ ꯏꯟꯅꯩ꯫ ꯈꯥꯕꯁꯨ ꯇꯥꯟꯅꯔꯛꯂꯦ꯫ ꯇꯥꯟꯖꯥꯗꯨꯗ ꯅꯣꯡ ꯈꯥꯛꯄ ꯂꯥꯎꯕꯁꯨ ꯍꯦꯟꯖꯤꯜꯂꯛꯏ꯫ ꯑꯁꯨꯝ ꯆꯦꯟꯊꯔꯛꯄꯗ ꯄꯥꯠꯀꯤ ꯇꯣꯔꯕꯥꯟ ꯌꯧꯔꯦ꯫ ꯑꯉꯥꯡꯗꯨ ꯒ꯭ꯌꯥꯟ ꯃꯥꯡꯗꯨꯅ ꯇꯥꯔꯦ꯫ ꯑꯃꯗꯨꯅ ꯀꯣꯟꯈꯠꯇꯨꯅ ꯀꯞꯂꯤ꯫ ꯆꯅꯨ ꯑꯉꯥꯡ ꯑꯗꯨꯕꯨ ꯌꯦꯡꯂꯤ꯫ ꯈꯥꯕꯁꯨ ꯃꯣꯏꯒꯤ ꯃꯅꯥꯛ ꯌꯧꯁꯤꯜꯂꯛꯇꯨꯅ ꯀꯟꯅ ꯀꯟꯅ ꯅꯣꯛꯏ꯫ ꯅꯣꯡꯁꯨ ꯑꯔꯦꯞ ꯑꯈꯝ ꯂꯩꯇꯅ ꯆꯨꯔꯤ꯫ ꯆꯅꯨ ꯁꯥꯎꯅ ꯐꯨꯛ ꯍꯧꯒꯠꯂꯛꯂꯒ ꯈꯥꯕꯗ ꯊꯥꯡꯅ ꯌꯥꯜꯂꯦ꯫ ꯑꯗꯨꯕꯨ ꯌꯥꯜꯂꯛꯂꯤꯕ ꯊꯥꯡ ꯑꯗꯨ ꯈꯥꯕꯅ ꯐꯥꯔꯒ ꯆꯅꯨꯒꯤ ꯃꯃꯥꯏꯗ ꯈꯨꯄꯥꯛꯅ ꯊꯥꯈꯤ꯫ ꯇꯥꯟꯖꯥꯗꯨꯗ ꯅꯣꯡ ꯃꯃꯤꯠꯇꯨ ꯈꯥꯛꯂꯛꯏ꯫ ꯈꯥꯕ ꯊꯥꯡꯗꯨ ꯄꯥꯏꯗꯨꯅ ꯆꯅꯨꯗ ꯌꯥꯟꯊꯒꯦ ꯇꯧꯏ꯫ ꯑꯗꯨꯕꯨ ꯊꯥꯡꯗꯨ ꯇꯨꯡꯗꯒꯤ ꯀꯔꯤꯒꯨꯝꯕ ꯑꯃꯅ ꯃꯈꯥꯔꯣꯝꯗ ꯐꯨꯊꯔꯛꯄꯗ ꯈꯥꯕ ꯊꯥꯡꯗꯨ ꯍꯥꯏꯒꯠꯄ ꯉꯝꯗ꯭ꯔꯦ꯫ ꯊꯥꯡꯗꯨ ꯅꯥꯀꯟꯗ ꯏꯟꯊꯣꯛꯂꯒ ꯀꯅꯥꯅꯣ ꯌꯦꯡꯂꯤ, ꯁꯂꯥꯏꯅꯤ꯫ ꯑꯗꯨꯕꯨ ꯈꯥꯕ ꯌꯥꯝꯅ ꯍꯩꯅꯗꯕ ꯃꯤꯅꯣꯛ ꯑꯃꯒ ꯂꯣꯏꯅꯅ ꯑꯅꯤꯗꯨ ꯑꯀꯟꯕ ꯃꯑꯣꯡꯗ ꯂꯥꯟ ꯁꯣꯛꯅꯈ꯭ꯔꯦ꯫ ꯐꯅ ꯀꯨꯏꯅ ꯍꯦꯟꯖꯤꯟꯅꯗꯦ, ꯑꯔꯣꯏꯕꯗ ꯁꯂꯥꯏꯅ ꯈꯥꯕꯒꯤ ꯊꯥꯡꯗꯨ ꯃꯈꯥꯗ ꯇꯥꯍꯟꯈ꯭ꯔꯦ, ꯑꯗꯨꯒ ꯈꯥꯕ ꯁꯂꯥꯏꯒꯤ ꯃꯊꯕꯥꯛꯇ ꯀꯥꯎꯔꯛꯏ꯫ ꯁꯂꯥꯏꯗꯨ ꯂꯥꯞꯅ ꯇꯥꯏ꯫ ꯑꯗꯨꯗꯒꯤ ꯉꯁꯥꯏꯒꯤ ꯃꯁꯥ ꯃꯎ ꯐꯕ ꯅꯨꯄꯥ ꯑꯅꯤꯗꯨ ꯌꯥꯎꯁꯤꯜꯂꯛꯇꯨꯅ ꯁꯂꯥꯏꯒꯤ ꯃꯁꯥꯒꯟꯗ ꯄꯥꯏꯔ ꯄꯥꯏꯔꯒ ꯆꯤꯡꯈꯠꯂꯤ꯫ ꯈꯥꯕ ꯃꯥꯒꯤ ꯊꯥꯡꯗꯨ ꯑꯃꯨꯛ ꯄꯥꯏꯈꯠꯂꯛꯂꯒ ꯇꯞꯅ ꯇꯞꯅ ꯁꯂꯥꯏꯒꯤ ꯅꯥꯛꯇ ꯆꯪꯁꯤꯜꯂꯤ꯫ ꯆꯅꯨꯁꯨ ꯑꯗꯨ ꯎꯕꯗ ꯇꯥꯔꯝꯕ ꯅꯨꯡ ꯑꯃꯅ ꯈꯥꯕꯗ ꯊꯣꯝꯃꯤ, ꯈꯥꯕꯒꯤ ꯃꯀꯣꯛꯇ ꯄꯥꯜꯂꯤ꯫ ꯁꯥ ꯑꯣꯜꯂꯕ ꯈꯥꯕꯗꯤ ꯆꯅꯨꯒꯤ ꯅꯥꯛꯇ ꯑꯃꯨꯛ ꯐꯠ ꯑꯣꯟꯁꯤꯟꯗꯨꯅ ꯆꯅꯨꯒꯤ ꯂꯨꯈꯝꯒꯤ ꯃꯁꯝꯗꯨ ꯆꯦꯖꯦꯠ ꯄꯥꯏꯁꯤꯜꯂꯤ꯫ ꯃꯗꯨ ꯎꯕꯗ ꯁꯂꯥꯏ ꯄꯥꯡꯒꯜ ꯄꯨꯝꯕ ꯄꯨꯊꯣꯛꯇꯨꯅ ꯅꯨꯄꯥ ꯑꯅꯤꯗꯨꯗꯒꯤ ꯅꯥꯟꯊꯣꯔꯛꯏ꯫ ꯑꯗꯨꯒ ꯃꯈꯨꯠꯇ ꯄꯥꯏꯔꯤꯕ ꯃꯄꯥꯅ ꯄꯥꯏꯔꯝꯕ ꯊꯥꯡꯗꯨ ꯆꯦꯖꯦꯠ ꯄꯥꯏꯔꯒ ꯂꯥꯎꯗꯨꯅ ꯆꯣꯡꯈꯠꯂꯒ ꯈꯥꯕꯒꯤ ꯂꯨꯔꯦꯜ ꯑꯗꯨ ꯀꯛꯈ꯭ꯔꯦ꯫ ꯃꯇꯥꯡ ꯑꯗꯨꯒ ꯆꯥꯟꯅꯅ ꯑꯀꯟꯕ ꯃꯩ ꯆꯠꯄ ꯅꯣꯡ ꯃꯃꯤꯠ ꯑꯃꯁꯨ ꯈꯥꯛꯈꯤ꯫ ꯀꯛꯂꯕ ꯈꯥꯕꯒꯤ ꯃꯀꯣꯛꯇꯨ ꯊꯔꯣ ꯊꯔꯣ ꯑꯣꯟꯊꯗꯨꯅ ꯄꯨꯝꯂꯦꯟ ꯄꯥꯠꯀꯤ ꯏꯁꯤꯡ ꯃꯄꯥꯟꯗ ꯇꯥꯏ꯫ ꯏꯁꯤꯡ ꯑꯗꯨꯋꯥꯏꯗꯨ ꯏ ꯉꯥꯛꯇ ꯉꯥꯏꯈ꯭ꯔꯦ꯫ ꯅꯣꯡꯁꯨ ꯍꯦꯟꯅ ꯀꯟꯁꯤꯜꯂꯛꯂꯤ꯫ ꯇꯥꯟꯖꯥꯗꯨꯗ ꯅꯤꯡꯊꯧ ꯌꯧꯔꯛꯂꯤ꯫ ꯅꯤꯡꯊꯧꯒ ꯂꯩꯃꯔꯦꯟꯕꯤꯒꯅ ꯃꯆꯥꯅꯨꯄꯤꯕꯨ ꯀꯣꯟꯗꯨꯅ ꯀꯞꯄꯤ꯫ ꯑꯇꯣꯞꯄ ꯑꯉꯥꯡ ꯑꯅꯤꯗꯨꯒꯤ ꯃꯃꯥꯗꯨꯁꯨ ꯆꯦꯟꯁꯤꯟꯗꯨꯅ ꯃꯆꯥꯕꯨ ꯀꯣꯟꯗꯨꯅ ꯀꯞꯄꯤ꯫ ꯈꯣꯝꯕꯁꯨ ꯃꯆꯥꯒꯤ ꯃꯀꯣꯛꯀ ꯃꯁꯥꯒ ꯇꯣꯉꯥꯟ ꯇꯥꯔꯕꯗꯨ ꯃꯗꯨ ꯀꯣꯟꯗꯨꯅ ꯀꯞꯄꯤ꯫ ꯑꯗꯨꯝꯅ ꯂꯥꯎꯅ ꯈꯣꯡꯅ ꯀꯞꯂꯤꯉꯩ ꯑꯇꯤꯌꯥꯗꯒꯤ ꯌꯥꯝꯅ ꯍꯧꯕ ꯅꯣꯡꯊꯥꯡ ꯑꯃꯅ ꯈꯣꯝꯕꯒꯤ ꯃꯊꯕꯥꯛꯇ ꯊꯥꯏ꯫ ꯃꯌꯥꯝꯗꯨ ꯉꯥꯏꯍꯥꯛꯇꯤ ꯑꯉꯥꯟꯕ ꯃꯉꯥꯜ ꯑꯃꯗꯤ ꯑꯍꯧꯕ ꯃꯈꯣꯜꯗꯨꯅ ꯉꯥꯏꯍꯥꯛꯇꯤ ꯇꯔꯪ ꯆꯠꯂꯤ꯫ ꯑꯗꯨꯕꯨ ꯒ꯭ꯌꯥꯟ ꯇꯥꯔꯛꯄ ꯃꯇꯝꯗꯗꯤ ꯈꯣꯝꯕꯗꯨ ꯃꯨꯁꯨꯛ ꯃꯨꯅ ꯀꯥꯊꯦꯛꯇꯨꯅ ꯂꯩꯔꯝꯂꯦ꯫ ꯑꯁꯨꯝꯅ ꯐꯠꯇꯕ ꯄꯨꯝꯕ ꯄꯨꯝꯂꯦꯟ ꯄꯥꯠꯀꯤ ꯇꯣꯔꯕꯥꯟ ꯑꯁꯤꯗ ꯂꯣꯏꯁꯤꯟꯈ꯭ꯔꯦ꯫ ꯈꯥꯕꯅ ꯁꯤꯖꯤꯟꯅꯕ ꯏꯃꯨꯡ ꯑꯗꯨꯁꯨ ꯈꯨꯗꯣꯡꯊꯤꯕ ꯌꯥꯎꯗ꯭ꯔꯦ꯫ ꯅꯨꯄꯥꯗꯨꯗꯤ ꯃꯁꯥ ꯈꯔ ꯁꯣꯜꯂꯤ꯫ ꯅꯤꯡꯊꯧꯅ ꯁꯅꯥ ꯀꯌꯥ ꯑꯃ ꯄꯤꯈꯤ꯫ ꯂꯥꯟꯃꯤꯁꯤꯡ ꯑꯗꯨꯁꯨ ꯈꯔꯗꯤ ꯁꯣꯛꯏ꯫ ꯑꯗꯨꯕꯨ ꯏꯃꯥ ꯂꯥꯏꯔꯦꯝꯕꯤꯒꯤ ꯊꯧꯖꯥꯜꯗꯒꯤ ꯈꯨꯗꯣꯡꯊꯤꯕꯗꯤ ꯊꯣꯛꯇ꯭ꯔꯤ꯫ ꯅꯤꯡꯊꯧꯅ ꯄꯨꯝꯅꯃꯛ ꯃꯅꯥ ꯃꯊꯨꯝ ꯆꯥꯎꯅ ꯄꯤ꯫ ꯊꯪꯅꯕ ꯂꯩꯕꯥꯛꯀꯤ ꯅꯤꯡꯊꯧꯗꯨꯁꯨ ꯑꯁꯤꯒꯨꯝꯕ ꯊꯧꯗꯣꯛ ꯑꯃ ꯊꯣꯛꯏ ꯍꯥꯏꯕ ꯈꯪꯂꯤ꯫ ꯏꯐ ꯐꯖꯅ ꯃꯆꯥꯅꯨꯄꯥꯁꯨ ꯈꯨꯟꯖꯥ ꯅꯨꯄꯤꯗꯨꯒ ꯂꯨꯍꯣꯡꯂꯒꯦ ꯍꯥꯏꯔꯛꯏ꯫ ꯅꯤꯡꯊꯧ ꯆꯦꯡꯂꯩꯕꯁꯨ ꯍꯔꯥꯎ ꯍꯔꯥꯎ ꯌꯥꯔꯦ꯫ ꯃꯁꯥꯒꯤ ꯃꯕꯨꯛ ꯈꯪꯂꯕ ꯅꯤꯡꯊꯧꯅ ꯃꯆꯥꯅꯨꯄꯤꯕꯨ ꯁꯂꯥꯏꯗ ꯂꯨꯍꯣꯡꯕ ꯌꯥꯔꯦ꯫ ꯆꯤꯡꯂꯦꯟ ꯂꯥꯛꯄꯒꯤ ꯄꯥꯔꯤꯅꯤ ꯇꯥꯕꯗ ꯍꯦꯟꯅ ꯍꯔꯥꯎꯔꯦ꯫ ꯂꯩꯃꯁꯨ ꯀꯣꯅꯨꯡꯗ ꯀꯧꯈꯠꯂꯤ꯫ "ꯀꯔꯤꯒꯤ ꯂꯣꯠꯈꯤꯕꯅꯣ?" ꯅꯤꯡꯊꯧꯅ ꯅꯨꯡꯉꯥꯏꯇꯅ ꯍꯪꯉꯤ꯫ ꯂꯩꯃꯁꯨ ꯐꯖꯕꯤ ꯂꯣꯟꯗ ꯑꯗꯨꯃꯛ ꯄꯥꯎꯈꯨꯝ ꯄꯤ꯫ ꯅꯨꯄꯥ ꯅꯨꯄꯤ ꯑꯅꯤꯃꯛ ꯀꯥ ꯍꯦꯟꯅ ꯆꯥꯎꯅ ꯂꯨꯍꯣꯡꯉꯤ꯫ ꯂꯨꯍꯣꯡꯂꯕ ꯃꯇꯨꯡ ꯅꯤꯡꯊꯧꯅ ꯂꯩꯕꯥꯛ ꯇꯪꯈꯥꯏ ꯄꯤꯒꯦ ꯍꯥꯏꯕꯗ ꯁꯂꯥꯏꯅ ꯌꯥꯗꯦ꯫ "ꯏꯄꯥꯅ ꯉꯥꯛꯂꯝꯕ ꯂꯩꯕꯥꯛꯅꯤ꯫ ꯃꯆꯥ ꯑꯩꯅ ꯑꯃꯨꯛ ꯂꯩꯕꯥꯛ ꯑꯁꯤ ꯉꯥꯛꯄꯒꯤ ꯑꯌꯥꯕꯗꯨꯗꯪ ꯏꯅꯤꯡꯊꯧꯅ ꯄꯤꯕꯤꯌꯨꯗꯣ꯫" ꯑꯁꯨꯝꯅ ꯃꯌꯥꯝ ꯄꯨꯟꯅ ꯀꯣꯅꯨꯡꯗ ꯂꯩ꯫ ꯏꯃꯥ ꯂꯥꯏꯔꯦꯝꯕꯤꯒꯤ ꯊꯧꯖꯥꯜꯗꯒꯤ ꯂꯩꯕꯥꯛ ꯑꯗꯨ ꯍꯦꯟꯅ ꯏꯪꯅ ꯇꯞꯅ ꯃꯔꯥ ꯆꯦꯠꯅ ꯄꯥꯟꯈꯤ꯫